ꯍꯦꯂꯣ, ꯒꯨꯗ ꯃꯣꯔꯅꯤꯡ꯫ ꯃꯌꯥꯝꯕꯨ ꯈꯨꯔꯨꯝꯖꯔꯤ꯫ ꯅꯣꯔꯠ ꯏꯁ ꯋꯤꯟꯗꯣꯅ ꯑꯌꯨꯛ ꯈꯨꯗꯤꯡꯒꯤ ꯁꯟꯗꯣꯛꯆꯕ ꯅ꯭ꯌꯨꯁ ꯑꯦꯅꯥꯂꯥꯏꯁꯤꯁ ꯄ꯭ꯔꯣꯒ꯭ꯔꯥꯝꯗ ꯊꯣꯛꯆꯣꯝ ꯃꯉꯥꯡꯆꯥꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯤꯄꯨꯔꯗ ꯐꯣꯡꯅꯔꯤꯕ ꯇꯣꯉꯥꯟ ꯇꯣꯉꯥꯟꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎ ꯈꯔ ꯈꯟꯅꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ ꯑꯣꯊꯔ ꯑꯦꯟ ꯀꯂꯝꯅꯤꯁ, ꯃꯤꯡ ꯑꯣꯏꯅ ꯄꯟꯖꯔꯕꯗ ꯑꯣꯖꯥ ꯗꯥꯛꯇꯔ ꯌꯦꯡꯀꯣꯛꯄꯝ ꯗꯀꯦꯁꯣꯔ꯫ ꯑꯣꯖꯥꯕꯨꯁꯨ ꯇꯔꯥꯝꯅ ꯑꯣꯛꯆꯔꯤ ꯑꯣꯖꯥ꯫ ꯑꯣꯖꯥ, ꯉꯁꯤ ꯃꯅꯤꯄꯨꯔꯗ ꯐꯣꯡꯅꯔꯤꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎꯁꯤꯡꯁꯤ ꯍꯥꯟꯅ ꯊꯝꯕꯒꯤ ꯇꯥꯟꯖꯥꯗꯨ ꯂꯧꯖꯒꯦ꯫ ꯑꯍꯥꯟꯕ ꯑꯩꯈꯣꯏꯒꯤ ꯁꯉꯥꯏ ꯑꯦꯛꯁꯄ꯭ꯔꯦꯁꯇ ꯐꯣꯡꯂꯤꯕꯁꯤ ꯑꯩꯈꯣꯏꯒꯤ ꯉꯔꯥꯡ ꯌꯥꯝ ꯆꯥꯎꯅ ꯍꯥꯈꯤꯕ ꯌꯨꯍꯥꯔ ꯍꯥꯕꯒꯤ ꯃꯇꯥꯡꯗ ꯑꯩꯈꯣꯏꯒꯤ 7.7 ꯑꯃꯁꯨꯡ 6.8 ꯌꯧꯅ ꯌꯨꯍꯥꯔ ꯍꯥꯈꯤ ꯍꯥꯏꯕꯒꯤ ꯄꯥꯎꯁꯤꯡ, ꯑꯗꯨꯒ ꯇꯣꯉꯥꯟ ꯇꯣꯉꯥꯟꯕ ꯂꯝꯁꯤꯡꯗ ꯊꯥꯏꯂꯦꯟ, ꯆꯤꯅꯥ, ꯂꯥꯎ, ꯚꯤꯌꯦꯠꯅꯥꯝ ꯑꯃꯗꯤ ꯃꯅꯤꯄꯨꯔꯒꯤ ꯑꯣꯏꯅ, ꯏꯟꯗꯤꯌꯥꯒꯤ ꯑꯣꯏꯅ ꯃꯅꯤꯄꯨꯔꯗꯁꯨ ꯑꯩꯈꯣꯏꯒꯤ ꯌꯨꯍꯥꯔ ꯍꯥꯕꯒꯤ ꯀꯩꯅꯣꯁꯤ ꯁ꯭ꯀꯦꯜ ꯈꯔ ꯑꯗꯨꯝ ꯋꯥꯡꯅ ꯑꯗꯨꯝ ꯃꯅꯤꯄꯨꯔꯗꯁꯨ ꯍꯥꯈꯤ ꯍꯥꯏꯕꯒꯤ ꯄꯥꯎꯁꯤꯡ ꯐꯣꯡꯅꯔꯤ ꯑꯣꯖꯥ꯫ ꯑꯗꯨꯒ ꯀꯪꯒ꯭ꯔꯦꯁꯀꯤ ꯋꯥꯈꯜꯂꯣꯟ ꯗꯤꯁꯇ꯭ꯔꯤꯛ ꯄ꯭ꯔꯁꯤꯗꯦꯟꯠꯁꯤꯡꯅ ꯃꯤꯌꯥꯝꯗ ꯌꯧꯍꯟꯒꯗꯕꯅꯤ ꯍꯥꯏꯕ ꯄꯥꯎꯁꯤꯁꯨ ꯐꯣꯡꯂꯤ꯫ ꯑꯗꯨꯒ ꯅꯍꯥꯔꯣꯜꯒꯤ ꯊꯧꯗꯥꯡꯗ ꯑꯩꯈꯣꯏꯒꯤ NCCN GPRNꯅ ꯇꯦꯛꯁ ꯊꯤꯕꯗ ꯍꯥꯏꯅ ꯃꯤꯌꯥꯝꯒꯤ ꯅꯥꯒꯥ ꯀꯥꯎꯟꯁꯤꯜꯅ ꯋꯥꯔꯦꯞ ꯂꯧꯈ꯭ꯔꯦ꯫ ꯑꯩꯈꯣꯏꯒꯤ ꯂꯤꯌꯥꯡꯃꯩ ꯅꯥꯒꯥ ꯀꯥꯎꯟꯁꯤꯜꯅꯁꯨ ꯑꯩꯈꯣꯏꯒꯤ ꯇꯦꯛꯁ ꯊꯤꯕ ꯈꯣꯠꯄꯁꯤꯒꯤ ꯃꯇꯥꯡꯗꯗꯤ ꯇꯦꯛꯁ ꯊꯤꯔꯔꯣꯏ ꯍꯥꯏꯕ ꯇꯣꯉꯥꯟ ꯇꯣꯉꯥꯟꯕ ꯄꯥꯎꯆꯦꯁꯤꯡꯗ, ꯑꯗꯨꯒ ꯃꯔꯨꯑꯣꯏꯅ ꯅꯍꯥꯔꯣꯜ ꯊꯧꯗꯥꯡꯗꯁꯨ ꯌꯥꯎꯔꯤ꯫ ꯑꯗꯨꯒ ꯌꯨꯍꯥꯔ ꯍꯥꯕꯒꯤ ꯄꯥꯎꯁꯤ ꯂꯣꯏꯅꯃꯛꯇ ꯑꯌꯥꯝꯕ ꯌꯥꯎꯏ꯫ ꯑꯗꯨꯒ ꯄꯣꯛꯅꯐꯝꯗ NRC ꯇꯧꯗꯅ ꯗꯤꯂꯤꯃꯤꯇꯦꯁꯟ ꯇꯧꯕ ꯌꯥꯔꯣꯏ ꯍꯥꯏꯅ ꯑꯩꯈꯣꯏꯒꯤ ꯑꯃꯤꯠ ꯁꯥꯍꯗ ꯑꯩꯈꯣꯏꯒꯤ ꯃꯍꯦꯁꯅ ꯄꯤꯁꯤꯟꯈ꯭ꯔꯦ ꯍꯥꯏꯕꯒꯤ ꯄꯥꯎꯁꯤꯁꯨ ꯐꯣꯡꯂꯤ꯫ ꯑꯗꯨꯒ ꯃꯤꯇꯣꯞꯅ ꯃꯄꯨ ꯑꯣꯏꯕꯗꯤ ꯌꯥꯔꯣꯏ ꯍꯥꯏꯅ RK ꯁꯅꯥꯌꯥꯏꯃꯅ ꯐꯣꯡꯗꯣꯛꯈꯤꯕ ꯄꯥꯎꯁꯤꯁꯨ ꯌꯥꯎꯔꯤ ꯑꯣꯖꯥ꯫ ꯑꯗꯨꯒ ꯑꯩꯈꯣꯏ ꯏꯆꯦꯜ ꯑꯦꯛꯁꯄ꯭ꯔꯦꯁꯇ ꯄꯣꯄꯤ ꯊꯥꯕꯒꯤ ꯃꯥꯌꯣꯛꯇ ꯈꯣꯜꯂꯥꯎ ꯀꯌꯥ ꯂꯥꯎꯔꯕꯁꯨ ꯊꯥꯕꯗꯤ ꯂꯦꯞꯇ꯭ꯔꯤ, T ꯄꯥꯟꯃꯩ꯫ ꯍꯥꯏꯔꯤꯕ ꯄꯥꯎꯁꯤꯡ ꯑꯁꯤꯅꯤ ꯑꯣꯖꯥ ꯉꯁꯤꯒꯤ ꯃꯔꯨꯑꯣꯏꯕ ꯄꯥꯎꯁꯤꯡ ꯑꯣꯏꯅ ꯑꯌꯥꯝꯕ ꯄꯥꯎꯆꯦꯁꯤꯡꯗ ꯌꯥꯎꯔꯤꯕꯁꯦ꯫ ꯑꯗꯨ ꯑꯩꯈꯣꯏ ꯑꯍꯥꯟꯕꯗ ꯂꯥꯛꯆꯅꯤꯡꯉꯤꯁꯤ ꯑꯩꯈꯣꯏꯒꯤ, ꯑꯗꯨꯒ ꯍꯌꯦꯡ ꯑꯃꯗꯤ ꯍꯌꯦꯡꯒꯤ ꯃꯊꯪ ꯅꯨꯃꯤꯠ ꯑꯁꯤꯗ ꯑꯩꯈꯣꯏꯒꯤ ꯃꯩꯇꯩꯁꯤꯡ ꯑꯃꯗꯤ ꯃꯩꯇꯩ ꯄꯥꯉꯜꯁꯤꯡꯒꯤ ꯇꯣꯉꯥꯟ ꯇꯣꯉꯥꯟꯕ ꯆꯥꯎꯔꯕ ꯑꯩꯈꯣꯏꯒꯤ ꯅꯥꯠꯀꯤ ꯑꯣꯏꯕ ꯙꯔꯃꯒꯤ ꯆꯠꯅꯕꯤꯒꯤ ꯑꯩꯈꯣꯏꯒꯤ ꯆꯍꯤ ꯍꯧꯕ ꯑꯃꯗꯤ ꯏꯗꯨꯜ ꯐꯤꯇꯔꯒꯤ ꯄ꯭ꯔꯣꯒ꯭ꯔꯥꯝꯁꯤꯡ ꯂꯩ꯫ ꯁꯤꯒꯤꯁꯤ ꯇꯣꯉꯥꯟ ꯇꯣꯉꯥꯟꯕ ꯄꯥꯎꯆꯦꯁꯤꯡꯗ ꯂꯣꯏ ꯌꯥꯎꯔꯤ ꯍꯥꯏꯕ ꯇꯥꯔꯦ ꯑꯣꯖꯥ꯫ ꯑꯍꯥꯟꯕꯁꯤꯗꯤ ꯑꯩꯈꯣꯏꯒꯤ ꯃꯩꯇꯩ ꯆꯩꯔꯥꯎꯕ ꯑꯃꯗꯤ ꯏꯗꯨꯜ ꯐꯤꯇꯔꯒꯤ ꯃꯇꯥꯡꯗ ꯊꯝꯕꯤꯌꯨ꯫ ꯑꯍꯥꯟꯕꯃꯛꯇꯗ ꯅꯣꯔꯠ ꯏꯁ ꯋꯤꯟꯗꯣ ꯇꯦꯂꯤꯚꯤꯖꯟꯒꯤ ꯑꯌꯨꯛꯀꯤ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯔꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯂꯣꯏꯅꯅ ꯈꯨꯔꯨꯝꯖꯔꯤ꯫ ꯍꯌꯦꯡ ꯑꯁꯤ ꯑꯩꯈꯣꯏꯒꯤ ꯂꯨꯅꯔ ꯀꯦꯂꯦꯟꯗꯔ ꯆꯠꯄꯁꯤꯡꯒꯤ ꯑꯣꯏꯅ ꯆꯍꯤ ꯍꯧꯕ ꯍꯥꯏꯕ ꯇꯥꯔꯦꯅꯦꯀꯣ꯫ ꯑꯅꯧꯕ ꯆꯍꯤ ꯂꯥꯛꯄꯁꯤ ꯍꯌꯦꯡ ꯅꯨꯃꯤꯠꯅꯤ꯫ ꯑꯗꯨꯒ ꯍꯦꯛ ꯃꯊꯪꯗ ꯑꯩꯈꯣꯏꯒꯤ ꯏꯁꯂꯥꯝ ꯙꯔꯃ ꯆꯠꯄꯁꯤꯡꯒꯤ ꯑꯩꯈꯣꯏꯒꯤ ꯆꯥꯛꯍꯦꯟ ꯊꯥ, ꯔꯨꯖꯥ ꯊꯥ ꯑꯃ ꯄꯥꯡꯊꯣꯛꯎꯔꯕ ꯃꯇꯨꯡꯗ, ꯍꯌꯦꯡ ꯑꯁꯤ ꯃꯣꯏ ꯊꯥ ꯃꯁꯛ ꯎꯕꯒꯤ ꯑꯍꯥꯟꯕ ꯑꯩꯈꯣꯏꯒꯤ ꯏꯗꯨꯜ ꯐꯤꯇꯔꯒꯤꯀꯣ, ꯃꯁꯤꯒꯤ ꯃꯇꯨꯡꯗ ꯑꯃꯨꯛ ꯏꯗꯨꯜ ꯖꯨꯍꯥꯒꯤ ꯄꯣꯠ ꯑꯃꯃꯨꯛ ꯂꯥꯛꯈꯤꯅꯤ꯫ ꯑꯗꯨ ꯃꯌꯥꯝꯅ ꯌꯥꯝꯅ ꯍꯥꯏꯗꯤ ꯑꯋꯥ ꯑꯅꯥ ꯉꯁꯥꯏꯒꯤ ꯃꯐꯝꯁꯤꯗ ꯂꯥꯏꯒꯤ ꯑꯣꯏꯕ ꯊꯧꯔꯝ, ꯑꯗꯒꯤ ꯁꯥꯏꯟꯇꯤꯐꯤꯛ ꯑꯣꯏꯕ ꯏꯟꯇꯔꯄ꯭ꯔꯤꯇꯦꯁꯟꯁꯨ ꯃꯌꯥꯝ ꯂꯩꯈ꯭ꯔꯦ꯫ ꯍꯥꯏꯔꯤꯕ ꯃꯌꯥꯝ ꯄꯨꯝꯅꯃꯛꯁꯤꯒꯤ ꯑꯁꯤꯒꯨꯝꯕ ꯊꯪꯅꯅ ꯂꯥꯛꯏꯕ ꯍꯥꯏꯇꯥꯔꯦꯀꯣ, ꯁꯖꯤꯕꯨ ꯆꯩꯔꯥꯎꯕ, ꯁꯖꯤꯕꯨ ꯊꯥꯁꯤꯅ ꯑꯩꯈꯣꯏꯒꯤ ꯂꯨꯅꯔ ꯀꯦꯂꯦꯟꯗꯔ ꯆꯠꯄ ꯀꯥꯡꯕꯨꯁꯤꯡꯒꯤꯗꯤ ꯁꯖꯤꯕꯨ ꯊꯥꯁꯤꯅ ꯑꯍꯧꯕ ꯊꯥꯅꯤ꯫ ꯇꯣꯉꯥꯟ ꯇꯣꯉꯥꯟꯕ ꯂꯣꯟꯗ ꯃꯥꯒꯤ ꯊꯥ ꯃꯁꯤꯡ ꯃꯌꯥꯝ ꯂꯩꯔꯒꯁꯨꯀꯣ, ꯑꯩꯈꯣꯏꯅ ꯉꯥꯡꯅꯔꯤꯕ ꯑꯩꯈꯣꯏꯒꯤ ꯏꯔꯩꯄꯥꯛ ꯏꯔꯝꯗꯝ ꯑꯁꯤꯒꯤ ꯂꯣꯟꯗ ꯁꯖꯤꯕꯨ ꯀꯥꯂꯦꯟ ꯏꯉꯥ ꯏꯉꯦꯟ ꯍꯥꯏꯅ ꯍꯧꯕ ꯑꯁꯤꯒꯤ ꯀꯣ, ꯑꯁꯤꯒꯤ ꯂꯨꯅꯔ ꯀꯦꯂꯦꯟꯗꯔꯗ ꯕꯦꯁ ꯇꯧꯕ, ꯑꯩ ꯊꯥꯏ ꯈꯣꯡꯆꯠꯇ ꯍꯥꯏꯇꯥꯔꯦ, ꯊꯥꯏ ꯈꯣꯡꯆꯠꯇꯒꯤ ꯄꯥꯔꯒ ꯆꯍꯤ ꯍꯣꯠꯄꯁꯤꯡꯁꯤꯒꯤ ꯍꯌꯦꯡꯁꯤ ꯑꯍꯧꯕ ꯅꯨꯃꯤꯠꯅꯤ꯫ ꯑꯗꯨꯅ ꯑꯅꯧꯕ ꯆꯍꯤ ꯑꯃ ꯍꯧꯒꯗꯧꯔꯤꯕꯅꯤꯅ, ꯍꯧꯈꯤꯕ ꯄꯨꯝꯅꯃꯛꯁꯤꯅ ꯑꯩꯈꯣꯏꯒꯤ ꯑꯋꯥꯕ, ꯅꯨꯡꯉꯥꯏꯇꯕ, ꯄꯦꯟꯗꯕ, ꯃꯤꯀꯞ ꯃꯤꯔꯥꯎꯈꯣꯜ ꯃꯌꯥꯝ ꯑꯃ ꯑꯩꯈꯣꯏꯒꯤ ꯄꯨꯟꯁꯤꯁꯤꯗ ꯊꯦꯡꯅꯈ꯭ꯔꯦ꯫ ꯂꯥꯛꯀꯗꯕ ꯑꯁꯤꯗꯗꯤ ꯁꯤꯒꯨꯝꯕ ꯃꯌꯥꯝꯁꯤꯡ ꯑꯁꯤ ꯑꯃꯨꯛ ꯍꯜꯂꯛꯇꯕ ꯑꯣꯏꯔꯁꯅꯨ ꯍꯥꯏꯕ ꯋꯥꯈꯜꯂꯣꯟꯁꯤꯒ ꯂꯣꯏꯅꯅ ꯑꯩꯈꯣꯏ ꯃꯌꯥꯝ ꯄꯨꯝꯅꯃꯛꯅꯁꯨ ꯑꯣꯏꯍꯟꯗꯅꯕ ꯁꯤꯒꯨꯝꯕ ꯊꯧꯁꯤꯜ ꯑꯃꯒ ꯂꯣꯏꯅꯅ ꯄꯨꯝꯅꯃꯛ ꯂꯧꯃꯤꯟꯅꯔꯁꯤ꯫ ꯋꯥꯔꯦꯞ ꯑꯃꯒ ꯂꯣꯏꯅꯅ ꯑꯅꯧꯕ ꯆꯍꯤꯁꯤꯗꯗꯤ ꯅꯨꯡꯉꯥꯏꯕ, ꯌꯥꯏꯐꯕ, ꯇꯪꯗꯨꯕ ꯂꯩꯇꯥꯕ, ꯏꯪꯕ ꯆꯤꯛꯄ ꯏꯔꯩꯄꯥꯛ ꯏꯔꯝꯗꯝ ꯑꯃ ꯑꯣꯏꯍꯟꯅꯕꯒꯤꯗꯃꯛꯇ ꯑꯩꯈꯣꯏ ꯌꯥꯏꯐ ꯊꯧꯅꯤ ꯃꯌꯥꯝꯒꯤ ꯃꯐꯝꯗ ꯇꯧꯖꯔꯤ꯫ ꯑꯗꯨꯒ ꯃꯌꯥꯝꯁꯨ ꯄꯨꯟꯅ ꯃꯁꯤꯒꯤꯗꯃꯛꯇ ꯌꯥꯏꯐ ꯄꯥꯎꯖꯦꯜ ꯄꯤꯖꯔꯤ꯫ ꯂꯣꯏꯅꯅ ꯏꯁꯂꯥꯝ ꯙꯔꯃ ꯆꯠꯂꯤꯕ ꯏꯆꯤꯜ ꯏꯅꯥꯎ ꯃꯔꯨꯞ ꯃꯄꯥꯡ ꯈ꯭ꯋꯥꯏ ꯄꯨꯝꯅꯃꯛꯀꯤ ꯃꯐꯝꯗꯁꯨ ꯁꯤꯒꯨꯝꯕ ꯂꯥꯛꯏꯕ ꯑꯩꯈꯣꯏꯒꯤ ꯔꯨꯖꯥ ꯊꯥ ꯑꯁꯤꯃ ꯆꯥꯛꯍꯦꯟ ꯊꯥ ꯄꯥꯡꯊꯣꯛꯎꯔꯕ ꯃꯇꯨꯡꯗ ꯑꯩꯈꯣꯏꯒꯤ ꯂꯥꯛꯀꯗꯧꯔꯤꯕ ꯑꯩꯈꯣꯏ ꯆꯤꯟꯗꯝꯕ ꯍꯥꯏꯕ ꯇꯥꯔꯦꯅꯦꯀꯣ꯫ ꯃꯌꯥꯝ ꯃꯔꯛꯁꯤ ꯆꯥꯛꯄꯨꯗꯤ ꯆꯥꯔꯒꯁꯨ ꯅꯨꯃꯤꯠ ꯂꯩꯔꯤꯉꯩ ꯃꯇꯝꯗ ꯃꯥꯒꯤ ꯃꯇꯝ ꯈꯥꯏꯅ ꯆꯥꯔꯝꯕꯁꯤꯗꯒꯤ ꯑꯋꯥꯕꯁꯤ ꯅꯥꯟꯊꯣꯛꯇꯅ ꯍꯌꯦꯡꯁꯤꯗꯒꯤꯗꯤ ꯃꯊꯪꯒꯤ ꯂꯥꯛꯀꯗꯧꯔꯤꯕ ꯅꯨꯃꯤꯠꯁꯤꯡꯗꯒꯤꯗꯤ ꯃꯥꯁꯨ ꯍꯧꯒꯗꯧꯔꯕꯅꯤ꯫ ꯑꯗꯨꯅ ꯃꯌꯥꯝ ꯄꯨꯝꯅꯃꯛ ꯍꯔꯥꯎ ꯇꯌꯥꯝꯕ, ꯏꯪ ꯇꯞꯄ ꯏꯔꯩꯄꯥꯛ ꯏꯔꯝꯗꯝ ꯑꯃ ꯑꯣꯏꯍꯟꯕꯗ ꯄꯨꯝꯅꯃꯛꯅ ꯁꯔꯨꯛ ꯌꯥꯃꯤꯟꯅꯗꯅ ꯃꯌꯥꯝ ꯄꯨꯝꯅꯃꯛꯁꯦ ꯑꯩꯈꯣꯏ ꯇꯪꯗꯨ ꯂꯩꯇꯥꯕ ꯍꯟꯖꯤꯜꯂꯅꯕ ꯍꯣꯠꯅꯕꯗ ꯁꯔꯨꯛ ꯌꯥꯃꯤꯟꯅꯁꯤ ꯍꯥꯏꯕ ꯋꯥꯐꯝꯁꯤꯒ ꯂꯣꯏꯅꯅ ꯑꯩ ꯃꯌꯥꯝ ꯄꯨꯝꯅꯃꯛꯄꯨ ꯌꯥꯏꯐ ꯊꯧꯅꯤ ꯄꯨꯝꯅꯃꯛꯀꯤ ꯃꯐꯝꯗ ꯊꯝꯖꯔꯤ꯫ ꯌꯥꯝ ꯅꯨꯡꯉꯥꯏꯖꯩ ꯑꯣꯖꯥ꯫ ꯅꯣꯔꯠ ꯏꯁ ꯋꯤꯟꯗꯣꯒꯤ ꯃꯥꯏꯀꯩꯗꯒꯤꯁꯨ ꯑꯩꯈꯣꯏꯒꯤ ꯆꯍꯤ ꯍꯧꯕ, ꯑꯩꯈꯣꯏ ꯁꯖꯤꯕꯨ ꯆꯩꯔꯥꯎꯕ ꯑꯃꯗꯤ ꯏꯗꯨꯜ ꯐꯤꯇꯔꯒꯤ ꯌꯥꯏꯐ ꯄꯥꯎꯖꯦꯜ ꯄꯤꯖꯔꯤ꯫ ꯑꯣꯖꯥ, ꯃꯈꯥ ꯇꯥꯕ ꯀꯣꯏꯁꯟ ꯑꯣꯏꯅ ꯂꯥꯛꯆꯅꯤꯡꯉꯤꯁꯤ, ꯑꯩꯈꯣꯏꯒꯤ ꯉꯔꯥꯡꯁꯤ ꯑꯩꯈꯣꯏ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯁꯤꯡꯅ ꯑꯣꯄꯔꯦꯁꯟ ꯆꯠꯊꯔꯀꯥꯟꯗ ꯑꯩꯈꯣꯏ ꯌꯥꯝꯂꯕ ꯈꯨꯠꯁꯨ ꯈꯨꯠꯂꯥꯏ ꯀꯌꯥ ꯑꯃ ꯐꯥꯒꯠꯈꯤ ꯍꯥꯏꯕ ꯇꯥꯔꯦ ꯑꯣꯖꯥ꯫ ꯍꯧꯖꯤꯛꯁꯤ PR ꯃꯅꯨꯡꯅꯤ, ꯑꯩꯈꯣꯏ PRꯒꯤ ꯃꯃꯥꯡꯗ ꯑꯩꯈꯣꯏꯒꯤ ꯈꯨꯠꯂꯥꯏ ꯄꯤꯈꯠꯂꯛꯅꯕꯒꯤ ꯇꯣꯉꯥꯟ ꯇꯣꯉꯥꯟꯕ ꯃꯇꯝ ꯀꯌꯥ ꯑꯃ ꯂꯥꯎꯊꯣꯛꯈ꯭ꯔꯕ ꯃꯇꯨꯡꯗ, ꯍꯧꯖꯤꯛꯇꯤ ꯂꯦꯞꯇꯅ ꯑꯣꯄꯔꯦꯁꯟ ꯆꯠꯊꯔ ꯃꯇꯨꯡꯗ, ꯉꯔꯥꯡ ꯑꯁꯤꯁꯨ ꯌꯥꯝꯂꯕ ꯈꯨꯠꯁꯨ ꯈꯨꯠꯂꯥꯏ ꯀꯌꯥ ꯑꯃ ꯐꯥꯒꯠꯈꯤ ꯑꯣꯖꯥ꯫ ꯍꯥꯏꯔꯤꯕ ꯉꯁꯤꯒꯤ ꯁꯨꯃꯥꯏꯅ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯈꯨꯠꯂꯥꯏ ꯂꯦꯞꯇꯅ ꯐꯥꯒꯠꯂꯛꯄꯁꯤ ꯀꯃꯥꯏꯅ ꯌꯦꯡꯕ ꯌꯥꯏ ꯑꯣꯖꯥ? ꯑꯩꯈꯣꯏꯒꯤ ꯁ꯭ꯇꯦꯠ ꯑꯃ ꯂꯤꯡꯕ ꯇꯥꯔꯒꯗꯤꯀꯣ, ꯁ꯭ꯇꯦꯠ ꯑꯃ ꯍꯥꯏꯕꯁꯤ ꯂꯩꯕ ꯇꯥꯔꯒꯗꯤ ꯈꯨꯠꯂꯥꯏ ꯄꯥꯏꯕ ꯌꯥꯕ ꯒ꯭ꯔꯨꯞ ꯑꯣꯔꯒꯅꯥꯏꯖꯦꯁꯟꯁꯦ ꯁ꯭ꯇꯦꯠꯅ, ꯍꯥꯏꯗꯤ ꯃꯥꯒꯤ ꯅꯣꯡꯃꯩ ꯃꯁꯤꯡ, ꯑꯗꯨꯒ ꯃꯥꯒꯤ ꯃꯔꯨ ꯃꯁꯤꯡ ꯀꯗꯥꯏꯗ ꯁꯤꯖꯤꯟꯅꯒꯅꯤ ꯍꯥꯏꯕ ꯇ꯭ꯔꯦꯅꯤꯡ, ꯃꯥꯒꯤ ꯂꯩꯕ ꯑꯣꯔꯒꯅꯥꯏꯖꯦꯁꯅꯦꯜ ꯁ꯭ꯇ꯭ꯔꯛꯆꯔ ꯑꯃꯒꯤ ꯃꯈꯥꯗ ꯑꯣꯊꯣꯔꯥꯏꯖ ꯇꯧꯔꯒ ꯏꯁꯨ ꯇꯧꯕ ꯈꯨꯠꯂꯥꯏꯗꯨ ꯅꯠꯇꯕ ꯄꯣꯠ ꯑꯃꯐꯥꯎ ꯑꯇꯣꯞꯄ ꯑꯃꯠꯇꯅ ꯄꯥꯏꯕ ꯌꯥꯗꯦꯕ, ꯋꯤꯗꯤꯟ ꯗ ꯁ꯭ꯇꯦꯠꯇꯀꯣ꯫ ꯁ꯭ꯇꯦꯠꯇꯨꯒꯤ ꯋꯥꯡꯃꯗ ꯀꯟꯇ꯭ꯔꯥꯗꯤꯛ ꯇꯧꯅꯤ, ꯑꯩꯈꯣꯏꯁꯨ ꯈꯨꯠꯂꯥꯏ ꯄꯥꯏꯒꯅꯤ ꯍꯥꯏꯅ ꯂꯩꯕ ꯑꯣꯔꯒꯅꯥꯏꯖꯦꯁꯟꯁꯤꯡꯅ ꯃꯥꯒꯤ ꯑꯣꯏꯕ ꯁ꯭ꯇꯦꯠ ꯑꯃ ꯁꯦꯝꯅꯕꯒꯤꯗꯃꯛꯇ ꯃꯗꯨ ꯃꯨꯛꯅꯕꯒꯤ ꯄꯥꯏꯅꯕꯗꯨꯅ ꯃꯥꯒꯤ ꯄ꯭ꯔꯤꯟꯁꯤꯄꯜꯒꯤ ꯋꯥꯅꯦꯕꯀꯣ꯫ ꯑꯗꯨꯕꯨ ꯅꯝꯊꯕ, ꯑꯗꯨꯕꯨ ꯊꯤꯕ ꯍꯥꯏꯕꯁꯤ ꯁ꯭ꯇꯦꯠ ꯑꯁꯤꯒꯤ ꯃꯥꯒꯤ ꯇꯧꯗꯕ ꯌꯥꯗꯕ ꯃꯊꯧꯅꯤ꯫ ꯃꯔꯝ ꯑꯁꯤꯅ ꯃꯁꯤꯗꯤ ꯑꯗꯨꯝ ꯇꯧꯔꯛꯀꯅꯤ꯫ ꯑꯗꯨꯕꯨ ꯀꯟꯗꯤꯁꯅꯦꯜꯂꯤ ꯑꯩꯈꯣꯏꯗ ꯂꯩꯔꯤꯕ ꯁꯤꯆꯨꯋꯦꯁꯟꯁꯤꯅ ꯁ꯭ꯇꯦꯠꯅ ꯀꯟꯇ꯭ꯔꯣꯜ ꯇꯧꯕ ꯉꯝꯃꯛꯇꯕ ꯁꯤꯆꯨꯋꯦꯁꯟ ꯑꯃꯗ ꯑꯩꯈꯣꯏꯒꯤ ꯐꯤꯕꯝ ꯈꯔꯗ ꯈꯨꯠꯂꯥꯏꯁꯤꯡ ꯍꯥꯏꯇꯥꯔꯦꯀꯣ, ꯁ꯭ꯇꯦꯠꯀꯤ ꯑꯣꯔꯒꯅꯥꯏꯖꯦꯁꯟꯒꯤ ꯑꯣꯏꯔꯣ, ꯃꯄꯥꯟꯗꯒꯤ ꯄꯨꯁꯤꯜꯂꯛꯄ ꯑꯣꯏꯔꯣ, ꯀꯔꯤ ꯑꯣꯏꯔꯣ, ꯄ꯭ꯔꯖꯥꯁꯤꯡꯁꯤꯅ ꯃꯥꯒꯤ ꯃꯤꯌꯥꯝ, ꯁ꯭ꯇꯦꯠ ꯍꯥꯏꯁꯤ ꯑꯃꯔꯣꯝꯗ for the welfare of the people of the stateꯇꯨꯅꯤꯗꯅꯀꯣ, ꯁ꯭ꯇꯦꯠꯀꯤ ꯃꯦꯁꯤꯅꯔꯤ ꯂꯩꯔꯤꯕ ꯃꯥꯒꯤ ꯑꯣꯊꯣꯔꯤꯇꯤꯁꯦ꯫ ꯑꯗꯨꯒꯤ ꯄꯣꯠꯇꯨꯒꯤ ꯋꯥꯡꯃ ꯂꯥꯟꯅ ꯁ꯭ꯇꯦꯠꯀꯤ ꯂꯩꯔꯤꯕ ꯃꯦꯁꯤꯅꯔꯤꯁꯤꯡꯁꯤꯅ ꯇꯧꯕ ꯉꯝꯃꯔꯣꯏ, ꯃꯇꯝ ꯈꯔꯒꯤ ꯅꯠꯇ꯭ꯔꯒ ꯀꯩꯅꯣ ꯇꯧꯕ ꯌꯥꯗ꯭ꯔꯦ ꯍꯥꯏꯕ ꯃꯗꯨꯒꯤ ꯊꯥꯖꯕꯗꯨꯒꯤ ꯀꯩꯅꯣꯗꯨꯗꯩꯗ ꯃꯥꯒꯤ ꯄꯤꯄꯜꯒꯤ ꯀꯩꯅꯣꯁꯤꯅ ꯍꯦꯟꯃꯟꯈꯤꯗꯅ ꯃꯥꯒꯤ ꯂꯧꯔꯨꯕ ꯈꯣꯠꯂꯨꯕ, ꯃꯥꯒꯤ ꯁꯤꯖꯤꯟꯅꯔꯨꯕ ꯃꯌꯥꯝꯁꯤꯡ ꯑꯗꯣ ꯑꯃꯨꯛ ꯍꯟꯅ ꯅꯣꯔꯃꯦꯜꯁꯤ ꯈꯔ ꯂꯥꯛꯄ ꯃꯇꯝꯗꯗꯤ ꯁ꯭ꯇꯦꯠ ꯑꯃ ꯂꯤꯡꯉꯤꯕꯅꯤꯅ ꯃꯗꯨꯒꯤ ꯑꯣꯊꯣꯔꯥꯏꯖ ꯑꯣꯏꯔꯤꯕ ꯑꯗꯨꯒꯤ ꯋꯥꯡꯃꯗ ꯂꯩꯕꯗꯨꯗꯤ ꯄꯤꯈꯠꯂꯛꯑꯣ, ꯄꯤꯈꯠꯂꯛꯄ ꯌꯥꯗ꯭ꯔꯒꯗꯤ ꯑꯩꯈꯣꯏꯅ ꯑꯣꯄꯔꯦꯁꯟ ꯆꯠꯊꯔꯒ ꯐꯥꯒꯠꯂꯅꯤ ꯍꯥꯏꯕꯁꯦ ꯃꯁꯤ ꯁ꯭ꯇꯦꯠꯀꯤꯗꯤ ꯑꯗꯨꯝ ꯍꯥꯏꯔꯛꯀꯅꯦꯕꯀꯣ꯫ ꯃꯗꯨꯗꯩꯗ ꯄꯤꯈꯠꯈꯤꯕꯁꯨ ꯌꯥꯎꯔꯦ꯫ ꯑꯗꯨꯒ ꯄꯤꯈꯠꯇꯅ ꯂꯩꯍꯧꯔꯤꯕꯁꯤꯡ ꯑꯁꯦ ꯃꯁꯤ ꯐꯥꯅ ꯍꯣꯠꯅ, ꯃꯁꯤꯗꯒꯤꯗꯤ ꯍꯦꯟꯖꯜꯂꯛꯑꯀꯥꯟꯗ ꯀꯟꯐ꯭ꯂꯤꯛ ꯑꯃꯨꯛ ꯊꯣꯛꯂꯛꯀꯅꯦꯕ, ꯀꯟꯇ꯭ꯔꯥꯗꯤꯛꯁꯟ ꯑꯃꯨꯛ꯫ ꯃꯔꯝꯗꯤ ꯑꯩꯈꯣꯏ ꯊꯥꯗꯣꯛꯑꯦ ꯍꯥꯏꯕ ꯀꯥꯡꯕꯨꯁꯤꯡ ꯑꯗꯨꯒ ꯁ꯭ꯇꯦꯠꯀꯤꯗꯤ ꯐꯥꯗꯣꯛꯇ ꯌꯥꯗꯕꯅꯤꯅ ꯃꯌꯥꯝ ꯊꯣꯛꯈ꯭ꯔꯦꯗꯅ ꯃꯃꯥꯡꯗ, ꯈꯨꯠꯂꯥꯏ ꯄꯥꯏꯕ ꯃꯌꯥꯝ ꯍꯥꯠꯄ ꯈꯣꯠꯄ꯫ ꯍꯧꯖꯤꯛꯐꯥꯎꯀꯤ ꯑꯣꯏꯅꯗꯤ ꯐꯥꯕꯐꯥꯎꯀꯤ ꯂꯦꯚꯦꯜꯗ ꯂꯩꯔꯤ꯫ ꯑꯗꯨꯒ ꯍꯥꯠꯅ ꯁꯨꯅꯕ, ꯑꯩꯈꯣꯏ ꯔꯤꯇꯥꯂꯤꯌꯦꯠ ꯇꯧꯅꯕꯒꯤ ꯏꯁꯨꯗꯤ ꯍꯧꯖꯤꯛꯐꯥꯎꯗ ꯊꯦꯡꯅꯗ꯭ꯔꯤꯕꯀꯣ꯫ ꯃꯁꯤꯅ ꯇꯧꯔꯛꯑꯒꯗꯤ ꯑꯐꯕ ꯀꯟꯁꯤꯀ꯭ꯋꯦꯟꯁ, ꯑꯐꯕ ꯐꯣꯜꯗꯤ ꯐꯪꯒꯗꯕ ꯃꯥꯟꯗꯦ꯫ ꯑꯁꯤ ꯑꯅꯥ ꯌꯥꯎꯗꯣꯔꯤꯁꯤꯡꯁꯦ ꯑꯩꯈꯣꯏ ꯃꯁꯦꯟꯒꯤ ꯃꯔꯛ ꯉꯥꯛꯇꯅꯤ, ꯏꯔꯩꯄꯥꯛ ꯏꯔꯝꯗꯝꯁꯤꯒꯤ ꯏꯆꯤꯜ ꯏꯅꯥꯎ ꯃꯔꯨꯞ ꯃꯄꯥꯡ ꯉꯥꯛꯇꯅꯤ꯫ ꯃꯔꯝ ꯑꯗꯨꯅ ꯃꯁꯤ ꯀꯔꯝꯍꯥꯏꯅ ꯃꯦꯅꯦꯖ ꯇꯧꯒꯗꯒꯦ ꯍꯥꯏꯕꯁꯤ ꯑꯍꯥꯟꯕꯗ ꯑꯩꯒꯤ ꯃꯣꯠ ꯑꯣꯏꯅ ꯍꯥꯏꯔꯒꯗꯤ ꯁ꯭ꯇꯦꯠꯅ ꯄꯤꯄꯜꯁꯤꯡ ꯑꯁꯤꯗ ꯐꯨꯜꯂꯤ ꯀꯟꯐꯤꯗꯦꯟꯁ ꯑꯃ ꯄꯤꯕ ꯑꯃ ꯆꯪꯉꯦꯕ꯫ ꯍꯥꯏꯗꯤ ꯅꯈꯣꯏꯅ ꯈꯨꯠꯂꯥꯏ ꯄꯥꯏꯗ꯭ꯔꯁꯨ, ꯅꯈꯣꯏꯅ ꯈꯨꯠꯂꯥꯏ ꯉꯥꯛꯇ꯭ꯔꯁꯨ ꯅꯈꯣꯏꯒꯤ ꯂꯥꯏꯐ ꯑꯦꯟ ꯄ꯭ꯔꯣꯄꯔꯇꯤꯁꯦ ꯁꯦꯐ ꯑꯣꯏꯔꯦ ꯍꯥꯏꯕꯁꯦ, ꯃꯁꯤꯒꯤ ꯊꯥꯖꯍꯟꯕꯁꯦ ꯁ꯭ꯇꯦꯠꯅ ꯑꯩꯈꯣꯏꯒꯤ ꯃꯤꯌꯥꯝꯗ ꯄꯤꯕ ꯑꯃ ꯆꯪꯉꯦ꯫ ꯃꯁꯤ ꯄꯤꯕ ꯉꯝꯗ꯭ꯔꯒꯗꯤ ꯈꯨꯠꯂꯥꯏꯁꯦ ꯑꯃꯨꯛ ꯍꯟꯅ ꯄ꯭ꯔꯖꯥꯒꯤ ꯈꯨꯠꯇ ꯑꯃꯨꯛ ꯇꯥꯔꯛꯄ ꯌꯥꯏ, ꯂꯩꯗꯅꯀꯣ꯫ ꯑꯗꯨꯒꯤ ꯁꯤꯒꯤ ꯁꯤꯆꯨꯋꯦꯁꯟ ꯀꯟꯇ꯭ꯔꯥꯗꯤꯛꯁꯟ ꯃꯌꯥꯝ ꯊꯣꯛꯂꯛꯄ ꯌꯥꯏ꯫ Then at the same time, ꯍꯥꯏꯔꯤꯕꯁꯤꯗ ꯑꯩꯈꯣꯏ ꯃꯅꯤꯄꯨꯔꯁꯤꯗꯤ ꯏꯁꯨ ꯌꯥꯝꯕ ꯂꯝꯅꯤꯀꯣ, ꯌꯥꯝ ꯌꯥꯝꯈ꯭ꯔꯦ ꯏꯁꯨꯁꯦ, ꯃꯈꯜ ꯃꯈꯜꯒꯤ ꯂꯥꯜꯍꯧꯕꯒꯤ, ꯑꯗꯨꯒꯤ ꯑꯗꯥꯒꯤ ꯃꯌꯥꯝ ꯂꯩꯈ꯭ꯔꯦ꯫ ꯍꯧꯖꯤꯛꯇꯤ ꯃꯁꯤ ꯀꯝꯄ꯭ꯂꯦꯛꯁ ꯁꯤꯆꯨꯋꯦꯁꯟ ꯑꯃꯗ ꯂꯩꯕ ꯃꯇꯝꯅꯦꯕꯀꯣ꯫ ꯄꯨꯝꯅꯃꯛꯁꯤ ꯏꯌꯣꯠꯇ ꯑꯣꯠꯁꯟꯅꯕ, ꯀꯔꯥꯏꯋꯥꯏꯅꯣꯅ, ꯀꯔꯤꯅ ꯂꯨꯅꯣ, ꯀꯔꯤꯅ ꯉꯥꯅꯣꯅ ꯈꯥꯏꯗꯣꯛꯐꯝ ꯈꯪꯗꯕ ꯀꯣ, ꯏꯁꯤꯡꯒ ꯁꯨꯝ ꯈꯥꯏꯗꯣꯛꯄ ꯌꯥꯗꯕ ꯃꯇꯝ ꯑꯃ ꯂꯩꯕ ꯁ꯭ꯇꯦꯖꯁꯤꯅ ꯈꯔꯗꯤ ꯑꯗꯨꯝ ꯂꯨꯅ ꯊꯣꯛꯀꯅꯤ꯫ ꯊꯣꯛꯏꯕꯁꯤꯡ ꯑꯁꯦ ꯌꯥꯝꯅ ꯍꯩꯅ ꯁꯤꯡꯅ ꯄꯤꯄꯜꯗ ꯊꯥꯖꯕ ꯑꯃ ꯄꯤꯔꯒ, ꯄ꯭ꯔꯖꯥꯁꯤꯡ ꯑꯁꯤ ꯊꯥꯖꯕ ꯑꯃ ꯄꯤꯔꯒ, ꯄ꯭ꯔꯖꯥꯁꯤꯡ ꯑꯁꯤꯅ ꯍꯧꯖꯤꯛ ꯂꯩꯔꯤꯕ ꯁꯦꯀꯨꯔꯤꯇꯤꯒꯤ ꯂꯩꯔꯤꯕ ꯀꯩꯅꯣꯁꯤꯅꯗꯤ ꯑꯩꯈꯣꯏꯅ ꯄꯥꯝꯃꯤꯕ ꯂꯩꯕꯥꯛ, ꯑꯩꯈꯣꯏꯒꯤ ꯂꯩꯔꯤꯕ ꯂꯥꯏꯐ ꯑꯦꯟ ꯄ꯭ꯔꯣꯄꯔꯇꯤꯁꯤꯐꯥꯎꯗꯤ ꯃꯣꯏꯅ ꯁꯤꯒꯨꯝꯕ ꯊꯕꯛꯁꯤꯡꯁꯤ ꯇꯧꯔꯕꯅꯤꯅ ꯑꯩꯈꯣꯏ ꯁꯦꯐ ꯑꯣꯏꯔꯦꯅ ꯈꯜꯍꯜꯂꯕ ꯃꯇꯝꯗ, ꯄ꯭ꯔꯖꯥꯁꯤꯡ ꯑꯁꯤ ꯑꯣꯇꯣꯃꯦꯇꯤꯀꯦꯂꯤ ꯑꯩꯗꯤ ꯃꯥꯒꯤ ꯈꯨꯠꯂꯥꯏ ꯅꯨꯡꯂꯥꯏꯁꯤ ꯑꯗꯨꯝ ꯂꯣꯏ ꯄꯤꯊꯣꯔꯛꯀꯅꯤꯅ ꯈꯜꯂꯤ꯫ ꯃꯔꯝꯗꯤ ꯈꯨꯠꯂꯥꯏ ꯄꯥꯏꯕ ꯍꯥꯏꯁꯦ ꯐꯥꯗꯣꯔꯤꯅꯤ, ꯄꯨꯟꯗꯣꯔꯤꯅꯤ, ꯅꯨꯡꯉꯥꯏꯕ ꯊꯕꯛ ꯅꯠꯇꯦꯕ꯫ ꯄꯨꯔ ꯆꯠꯄ ꯍꯥꯏꯁꯦ ꯑꯐꯕ ꯊꯕꯛ ꯅꯠꯇꯦ꯫ ꯑꯗꯨ ꯇꯉꯥꯏ ꯐꯗꯕ ꯁꯤꯆꯨꯋꯦꯁꯟ꯫ ꯑꯗꯨ ꯅꯠꯇꯕ ꯁꯤꯒꯤ ꯋꯥꯡꯃꯗ ꯂꯩꯕ ꯄꯔꯄꯁ ꯑꯃꯒꯤ ꯄꯥꯏꯕ ꯑꯣꯏꯔꯒꯗꯤ ꯈꯪꯗ꯭ꯔꯦ꯫ ꯍꯥꯏꯔꯤꯕꯁꯤꯒꯤ ꯋꯥꯡꯃꯗ ꯂꯩꯕ ꯄꯔꯄꯁ ꯑꯃꯒꯤ ꯄꯥꯏꯕ ꯑꯣꯏꯔꯒꯗꯤ ꯑꯗꯨꯅ ꯋꯥ ꯑꯃꯅꯤ꯫ ꯅꯠꯇꯕꯤꯗ ꯑꯩꯒꯤ ꯂꯥꯏꯐ ꯑꯦꯟ ꯄ꯭ꯔꯣꯄꯔꯇꯤꯁꯦ ꯍꯧꯖꯤꯛ ꯂꯩꯔꯤꯕ ꯁ꯭ꯇꯦꯠꯁꯤꯗ ꯑꯩꯈꯣꯏꯁꯦ ꯁꯦꯐ ꯑꯣꯏꯒꯗꯕ ꯐꯤꯕꯝꯗ ꯎꯗꯦ, ꯑꯗꯨꯅ ꯑꯩꯈꯣꯏꯒꯤ ꯏꯁꯥꯒꯤ ꯁꯦꯜꯐ ꯄ꯭ꯔꯣꯇꯦꯛꯁꯟꯗ ꯄꯥꯏꯕꯅꯤ ꯍꯥꯏꯕꯗꯨꯗꯤ ꯁ꯭ꯇꯦꯠꯅ ꯃꯗꯨꯒꯤ ꯀꯟꯐꯤꯗꯦꯟꯁ ꯑꯃ ꯄꯤꯔꯀꯥꯟꯗ ꯑꯗꯨꯝ ꯑꯣꯇꯣꯃꯦꯇꯤꯀꯦꯂꯤ ꯑꯗꯨꯝ ꯄꯤꯔꯛꯀꯅꯦꯕꯀꯣ꯫ ꯅꯠꯇꯕꯗ ꯇꯣꯉꯥꯟꯅ ꯏꯁꯨ ꯑꯃꯒꯤ, ꯍꯥꯏꯗꯤ ꯑꯩ ꯈꯨꯠꯂꯥꯏꯁꯤ ꯄꯥꯏꯔꯒ ꯑꯦꯛꯁꯣꯔꯁꯟ ꯇꯧꯒꯦ, ꯈꯨꯠꯂꯥꯏꯁꯤ ꯄꯥꯏꯔꯒ ꯅꯣꯡꯃꯩꯁꯤ ꯑꯩꯈꯣꯏꯒꯤ ꯁꯤꯕꯥꯏ ꯃꯊꯛ, ꯁꯤꯕꯥꯏꯗ ꯀꯥꯞꯀꯦ, ꯄꯨꯂꯤꯁꯇ ꯀꯥꯞꯀꯦ, ꯑꯗꯒꯤꯗꯤ then ꯑꯩ ꯃꯤ ꯐꯥꯔꯒ ꯅꯠꯇ꯭ꯔꯒ ꯈꯨꯠꯂꯥꯏ ꯁꯤꯖꯤꯟꯅꯔꯒ ꯄꯩꯁꯥ ꯇꯥꯟꯒꯦꯅ ꯈꯟꯕ ꯀꯥꯡꯕꯨꯁꯤꯡꯗꯨꯅ ꯄꯥꯏꯕꯗꯨꯗꯤ ꯅꯪꯒꯤ ꯁ꯭ꯇꯦꯠꯁꯤꯅ ꯐꯅ ꯌꯥꯝꯅ ꯀꯟꯐꯤꯗꯦꯟꯁ ꯄꯤꯔꯁꯨ ꯇꯧꯔꯣꯏ꯫ ꯃꯔꯝꯗꯤ ꯃꯥꯏ ꯄꯔꯄꯁꯇꯨ ꯇꯣꯉꯥꯜꯂꯦꯕꯀꯣ꯫ ꯑꯗꯨꯅ ꯍꯥꯏꯔꯤꯕꯁꯤꯡ ꯑꯗꯨꯗꯤ ꯃꯁꯤꯡ ꯌꯥꯝꯃꯣꯏ, ꯃꯤꯅꯤꯃꯥꯏꯁ ꯇꯧꯕ ꯌꯥꯅꯤ꯫ ꯃꯔꯝ ꯑꯗꯨꯅ ꯑꯍꯥꯟꯕꯗ ꯍꯧꯖꯤꯛꯀꯤ ꯃꯥꯁ ꯑꯣꯏꯅ ꯂꯩꯔꯤꯕ ꯄꯣꯠꯁꯤꯡ ꯑꯁꯤꯗꯤ ꯏꯁꯨ ꯑꯃꯗ ꯇꯧꯈꯤꯕꯅꯤꯅ, ꯍꯥꯏꯔꯤꯕ ꯃꯌꯥꯝꯁꯤꯡ ꯑꯗꯨ ꯁ꯭ꯇꯦꯠꯅ ꯀꯟꯐꯤꯗꯦꯟꯁ ꯑꯃ ꯄꯤꯔꯀꯥꯟꯗꯨꯗ ꯑꯗꯨꯝ ꯃꯊꯟꯇ ꯑꯗꯨꯝ ꯐꯔꯛꯀꯅꯦꯅ ꯑꯩꯗꯤ ꯈꯜꯂꯤ꯫ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ꯫ ꯃꯈꯥ ꯇꯥꯔꯛꯄꯗ ꯂꯥꯛꯆꯅꯤꯡꯉꯤꯁꯤꯅ ꯑꯩꯈꯣꯏꯒꯤ ꯃꯅꯤꯄꯨꯔ ꯌꯥꯎꯅ ꯁ꯭ꯇꯦꯠ, ꯑꯋꯥꯡ ꯅꯣꯡꯄꯣꯛ ꯁ꯭ꯇꯦꯠꯁꯤꯡꯗ ꯑꯩꯈꯣꯏꯒꯤ ꯗꯤꯂꯤꯃꯤꯇꯦꯁꯟ ꯇꯧꯕꯒꯤ ꯑꯩꯈꯣꯏ ꯍꯣꯝ ꯃꯤꯅꯤꯁꯇꯔꯅ ꯑꯣꯔꯗꯔ ꯊꯣꯛꯈ꯭ꯔ ꯃꯇꯨꯡꯁꯤꯗ ꯑꯩꯈꯣꯏꯒꯤ ꯃꯅꯤꯄꯨꯔꯒꯤ ꯃꯤꯇꯣꯞꯁꯤꯡ ꯈꯟꯗꯣꯛꯂꯕ ꯃꯇꯨꯡꯗ ꯃꯅꯤꯄꯨꯔꯗ ꯗꯤꯂꯤꯃꯤꯇꯦꯁꯟ ꯇꯧꯕꯤꯅꯕ ꯌꯨꯅꯤꯌꯟ ꯍꯣꯝ ꯃꯤꯅꯤꯁꯇꯔꯗ ꯃꯍꯦꯁꯣꯔ ꯊꯧꯅꯥꯎꯖꯝꯅ ꯆꯦ ꯄꯤꯁꯤꯟꯈ꯭ꯔꯦ ꯍꯥꯏꯔꯤꯕ ꯋꯥꯐꯝꯁꯤꯗꯗꯤ ꯀꯃꯥꯏꯅ ꯌꯦꯡꯕꯤꯕ? ꯃꯍꯦꯁꯣꯔ ꯊꯧꯅꯥꯎꯖꯝꯅ ꯃꯥꯅ ꯄꯣꯂꯤꯇꯤꯀꯦꯜ ꯄꯥꯔꯇꯤ ꯑꯃ ꯀꯣ, RT ꯑꯊꯋꯥꯂꯦ, ꯃꯥꯒꯤ ꯍꯦꯠꯇꯨꯒꯤ ꯂꯨꯆꯤꯡꯕ ꯌꯨꯅꯤꯌꯟ ꯁ꯭ꯇꯦꯠ ꯃꯤꯅꯤꯁꯇꯔ ꯀꯩꯅꯣꯒꯤ ꯑꯊꯋꯥꯂꯦꯒꯤ ꯈꯨꯠꯊꯥꯡꯗ ꯍꯣꯝ ꯃꯤꯅꯤꯁꯇꯔꯗ ꯃꯥꯒꯤ ꯆꯦ ꯑꯃ, ꯃꯥꯒꯤ ꯃꯅꯤꯄꯨꯔꯗ ꯗꯤꯂꯤꯃꯤꯇꯦꯁꯟ ꯇꯧꯕꯁꯤ, ꯃꯁꯤ ꯑꯩꯈꯣꯏꯒꯤ ꯂꯩꯔꯤꯕ NRC ꯑꯗꯨꯒ ꯂꯩꯔꯤꯕ ꯃꯤꯇꯣꯞꯀꯤ ꯏꯁꯨ ꯃꯌꯥꯝꯁꯤꯡ ꯑꯁꯤ ꯂꯩꯈꯥꯏ ꯇꯥꯔ ꯃꯇꯨꯡꯗ ꯇꯧꯕꯤꯌꯨ ꯍꯥꯏꯕ ꯄꯣꯠꯅꯦꯕꯀꯣ꯫ ꯃꯁꯤ ꯃꯥ ꯃꯊꯟꯇ ꯅꯠꯇꯦ, ꯃꯅꯤꯄꯨꯔꯗ ꯂꯩꯕ civil society organisation, political party, ꯅꯍꯥꯟꯁꯨ ꯄꯣꯂꯤꯇꯤꯀꯦꯜ ꯄꯥꯔꯇꯤ, ꯃꯣꯏꯒꯤ ꯑꯄꯨꯟꯕ ꯄꯣꯂꯤꯇꯤꯀꯦꯜ ꯄꯥꯔꯇꯤ ꯑꯃꯅ ꯋꯥꯔꯦꯞ ꯂꯧꯔꯒ ꯑꯗꯨꯃꯥꯏꯅ ꯊꯝꯃꯤ꯫ ꯇꯧꯕꯇꯕꯨ ꯊꯝꯃꯤꯕ ꯋꯥꯐꯝꯁꯤꯒꯤ ꯑꯦꯁꯄꯤꯔꯦꯁꯟꯁꯤꯡ ꯑꯁꯦ ꯃꯁꯤ ꯏꯂꯦꯛꯁꯟ ꯀꯃꯤꯁꯟ ꯑꯣꯐ ꯏꯟꯗꯤꯌꯥꯅ ꯅꯠꯇ꯭ꯔꯒ ꯌꯨꯅꯤꯌꯟ ꯍꯣꯝ ꯃꯤꯅꯤꯁꯇꯔꯅ ꯀꯌꯥꯝ ꯔꯦꯁꯄꯦꯛ ꯇꯧꯔꯛꯀꯗꯒꯦ ꯍꯥꯏꯕ ꯄꯣꯠꯇꯨꯅꯦꯕ ꯗꯔꯀꯥꯔ ꯂꯩꯔꯤꯗꯤꯀꯣ꯫ ꯗꯤꯂꯤꯃꯤꯇꯦꯁꯟꯁꯤ ꯇꯧꯗꯕ ꯌꯥꯗꯕ ꯀꯣꯟꯁꯇꯤꯇ꯭ꯌꯨꯁꯅꯦꯜ ꯄ꯭ꯔꯣꯁꯦꯁ ꯑꯃꯗꯤ ꯂꯩꯔꯤꯑꯕꯀꯣ꯫ ꯑꯗꯣ ꯀꯣꯟꯁꯇꯤꯇ꯭ꯌꯨꯁꯅꯦꯜ ꯄ꯭ꯔꯣꯁꯦꯁ ꯑꯗꯨꯒꯤ ꯂꯩꯔꯤꯕ ꯄꯣꯠꯁꯤꯡ ꯑꯗꯨ ꯍꯥꯏꯕ ꯄꯨꯝꯅꯃꯛ ꯑꯗꯣ ꯄꯣꯄꯨꯂꯦꯁꯟꯗ ꯕꯦꯁ ꯇꯧꯕꯅꯦꯕ꯫ ꯄꯣꯄꯨꯂꯦꯁꯟꯗ ꯕꯦꯁ ꯇꯧꯕ, ꯃꯃꯥꯡꯗꯁꯨ ꯈꯟꯅꯕꯗ ꯑꯩ ꯍꯥꯏꯖꯈ꯭ꯔꯦ, ꯄꯣꯄꯨꯂꯦꯁꯟꯗ ꯕꯦꯁ ꯇꯧꯕꯅꯤ꯫ ꯑꯗꯨ ꯄꯣꯄꯨꯂꯦꯁꯟꯁꯤꯒꯤ ꯑꯣꯏꯕ, ꯄꯣꯄꯨꯂꯦꯁꯟ ꯍꯥꯏꯁꯤ ꯀꯩꯅꯣ ꯍꯥꯏꯕꯁꯤ ꯅꯥꯈꯩ ꯁꯦꯡꯗ꯭ꯔꯤꯉꯩꯗꯤ, ꯄꯣꯄꯨꯂꯦꯁꯟ ꯁꯥꯏꯟꯁꯀꯤ ꯑꯣꯏꯕ ꯄꯣꯄꯨꯂꯦꯁꯟ ꯑꯁꯤ, ꯃꯅꯤꯄꯨꯔꯒꯤ ꯄꯣꯄꯨꯂꯦꯁꯟ ꯑꯁꯤ ꯀꯅꯥꯅꯣ ꯀꯔꯤꯅꯣ ꯍꯥꯏꯕ ꯅꯥꯈꯩ ꯁꯦꯡꯕ ꯑꯃ ꯂꯩꯇꯅ ꯃꯁꯤ ꯇꯧꯕ ꯍꯥꯏꯕꯁꯤꯗꯤ, ꯃꯁꯤꯗꯒꯤ ꯏꯁꯨ ꯄꯨꯝꯅꯃꯛꯀꯤ ꯍꯧꯔꯛꯐꯝꯁꯤ ꯑꯣꯏꯔꯤꯕꯅꯦꯕ꯫ ꯍꯧꯖꯤꯛ ꯍꯧꯖꯤꯛ ꯊꯣꯛꯏꯕ ꯏꯁꯨꯁꯤꯁꯨ ꯄꯣꯄꯨꯂꯦꯁꯟꯒꯤ ꯏꯁꯨꯅꯦꯕꯀꯣ꯫ ꯂꯩꯔꯤꯕ ꯄꯣꯠꯁꯤ ꯂꯩꯐꯝ ꯀꯔꯤꯒꯤ, ꯃꯤꯇꯣꯞꯀꯤ ꯏꯜꯂꯤꯒꯦꯜ ꯏꯃꯤꯒ꯭ꯔꯦꯟꯒꯤ ꯀꯔꯤꯒꯤ ꯑꯗꯨꯒꯤ ꯑꯗꯥꯒꯤ ꯍꯥꯏꯗꯅ ꯃꯌꯥꯝ ꯑꯃ, ꯏꯁꯨ ꯃꯌꯥꯝ ꯑꯃ ꯂꯩꯔꯤꯕꯀꯣ꯫ ꯃꯁꯤ ꯃꯅꯤꯄꯨꯔ ꯈꯛꯇ ꯅꯠꯇꯦ, ꯍꯧꯖꯤꯛ ꯋꯥꯔꯜꯒꯤ ꯑꯣꯏꯔꯤꯕ ꯌꯨꯀ꯭ꯔꯦꯟꯒ ꯔꯁꯤꯌꯥꯒ ꯊꯣꯛꯏꯕ ꯂꯥꯟ, ꯑꯃꯦꯔꯤꯀꯥꯗ ꯁꯦ ꯗꯣꯅꯥꯜꯗ ꯇ꯭ꯔꯝꯞꯅ ꯂꯥꯛꯄꯗ ꯃꯤ ꯃꯌꯥꯝ ꯑꯃ ꯍꯦꯟꯀꯞ ꯇꯧꯔꯒ ꯊꯤꯟꯗꯣꯔꯛꯏꯕ, ꯏꯚꯟ ꯃꯥꯅ ꯁꯤ ꯏꯃꯤꯒ꯭ꯔꯦꯟꯁꯤꯡꯁꯦ, ꯏꯜꯂꯤꯒꯦꯜ ꯏꯃꯤꯒ꯭ꯔꯦꯟꯁꯤꯡ ꯑꯁꯦ ꯀꯅꯥꯅꯣ ꯍꯥꯏꯗ ꯐ꯭ꯔꯣꯖꯟ ꯁ꯭ꯅꯦꯛꯅꯤ ꯍꯥꯏꯅꯐꯥꯎ ꯃꯥꯗꯤ ꯄ꯭ꯔꯃꯥꯟ ꯇꯧꯈ꯭ꯔꯕꯅꯦꯕꯀꯣ꯫ ꯃꯁꯤ ꯂꯨꯅ ꯇꯧꯕ ꯌꯥꯕ ꯅꯠꯇꯦ꯫ ꯃꯁꯤ ꯑꯩꯈꯣꯏꯅ ꯑꯩꯈꯣꯏꯒꯤ ꯃꯥꯒꯤ ꯁꯣꯁꯦꯜ ꯃꯦꯗꯤꯌꯥ ꯇꯦꯛꯁ ꯑꯃꯗ ꯑꯩꯅ ꯊꯦꯡꯅꯈ꯭ꯔꯦꯕꯀꯣ꯫ ꯑꯩ ꯐ꯭ꯔꯣꯖꯟ ꯁ꯭ꯅꯦꯛꯁꯤ ꯃꯥꯅ ꯀꯅꯥꯒꯨꯝꯕ ꯃꯥꯗꯤ ꯅꯨꯡꯉꯥꯏꯇꯗꯅ ꯅꯪꯅ ꯂꯧꯈꯠꯄꯤꯔꯨꯔꯒ ꯐꯖꯅ ꯋꯥꯔꯝ ꯑꯣꯏꯅ ꯊꯝꯕꯤꯔꯒ ꯇꯧꯔꯀꯥꯟꯗ ꯅꯪꯅ ꯃꯗꯨ ꯍꯛ ꯇꯧꯔꯨ ꯇꯥꯔꯒꯗꯤ ꯅꯪꯉꯣꯟꯗ ꯁꯣꯏꯅ ꯂꯥꯛꯂꯛꯀꯅꯤ ꯍꯥꯏꯅ ꯍꯥꯏꯕꯀꯣ꯫ That is the question of immigrationꯅꯦꯅ ꯃꯥꯅ ꯍꯥꯏꯌꯦꯕꯀꯣ꯫ ꯑꯗꯨꯃꯥꯏꯅ ꯇꯧꯗꯅ ꯄ꯭ꯔꯤꯊꯤꯕꯤꯗ ꯍꯧꯖꯤꯛꯁꯤ ꯂꯣꯏꯅꯃꯛ ꯁꯤꯒꯤ ꯁꯦꯟꯁꯤꯇꯤꯞꯁꯤ ꯂꯣꯏ ꯂꯩꯅꯕ ꯃꯇꯝꯅꯤ꯫ ꯑꯗꯨꯅ ꯃꯅꯤꯄꯨꯔꯁꯤꯗꯤ ꯑꯃꯨꯛ ꯕꯣꯔꯗꯔ ꯑꯦꯔꯤꯌꯥꯒ ꯇꯥꯏꯅꯕꯅꯤꯅ ꯑꯃꯨꯛꯀ ꯍꯦꯟꯅ ꯁꯦꯟꯁꯤꯇꯤꯞ꯫ ꯑꯗꯨꯒ ꯖꯤꯑꯣ ꯄꯣꯂꯤꯇꯤꯛꯁꯁꯤ ꯀꯔꯤꯒꯤ ꯏꯟꯗꯤꯌꯥ ꯄꯨꯝꯅꯃꯛꯀꯤ ꯍꯧꯔꯛꯐꯝꯁꯦ ꯃꯁꯤꯒꯤ ꯄꯣꯄꯨꯂꯦꯁꯟꯒꯤ ꯅꯥꯈꯩ ꯁꯦꯡꯗꯕꯁꯤꯅꯅꯦꯕꯀꯣ꯫ ꯃꯁꯤ ꯅꯥꯈꯩ ꯁꯦꯡꯉꯀꯥꯟꯗ ꯗꯤꯂꯤꯃꯤꯇꯦꯁꯟ ꯇꯧꯕꯤꯌꯨ ꯍꯥꯏꯕꯁꯤꯗꯤ ꯑꯩꯈꯣꯏ ꯄꯨꯝꯅꯃꯛꯀꯤ, ꯃꯅꯤꯄꯨꯔ ꯄ꯭ꯔꯖꯥ ꯄꯨꯝꯅꯃꯛꯀꯤ, ꯃꯅꯤꯄꯨꯔꯒꯤ ꯌꯦꯜꯍꯧꯃꯤ, ꯃꯅꯤꯄꯨꯔꯒꯤ ꯂꯩꯔꯤꯕ ꯄ꯭ꯔꯖꯥ ꯄꯨꯝꯅꯃꯛꯀꯤ ꯃꯁꯤꯒꯤ ꯑꯦꯁꯄꯤꯔꯦꯁꯟꯅꯦꯕ꯫ ꯑꯗꯨ ꯑꯦꯁꯄꯤꯔꯦꯁꯟꯗꯨ ꯒꯣꯔꯃꯦꯟ ꯑꯣꯐ ꯏꯟꯗꯤꯌꯥꯅ ꯃꯗꯨ ꯀꯌꯥꯝ ꯏꯀꯥꯏ ꯈꯨꯝꯅꯒꯗꯒꯦ, ꯀꯌꯥꯅ ꯃꯗꯨ ꯇꯧꯒꯗꯒꯦ ꯍꯥꯏꯕꯗꯨꯗꯤ ꯒꯣꯔꯃꯦꯟ ꯑꯣꯐ ꯏꯟꯗꯤꯌꯥꯒꯤ ꯃꯈꯨꯠꯇ ꯂꯩꯔꯦ꯫ ꯑꯗꯨꯒ ꯇꯧꯗꯕ ꯌꯥꯗꯕꯗꯤ ꯑꯃꯗꯤ ꯑꯣꯏꯕꯅꯤꯅ, ꯍꯥꯏꯔꯤꯕꯗꯨ ꯇꯧꯗ꯭ꯔꯤꯉꯩꯗ ꯑꯩꯈꯣꯏꯅ ꯍꯥꯏꯔꯤꯁꯤꯁꯨ ꯇꯧꯒꯅꯨ ꯍꯥꯏꯕ ꯅꯠꯇꯦꯕ, ꯄ꯭ꯔꯣꯁꯦꯁꯇꯨ ꯂꯣꯏꯁꯤꯟꯕꯤꯌꯨ ꯍꯥꯏꯕꯅꯦꯕꯀꯣ꯫ ꯃꯁꯤ ꯍꯥꯏꯕ ꯌꯥꯕ ꯋꯥꯅꯤ, ꯑꯗꯨꯒ ꯍꯥꯏꯐꯝꯁꯨ ꯊꯣꯛꯏ꯫ ꯑꯗꯨꯒ ꯍꯧꯖꯤꯛꯀꯤ ꯑꯊꯋꯥꯂꯦꯒꯤ ꯀꯔꯤꯒꯤ ꯄꯥꯔꯇꯤꯁꯤꯗꯤ ꯒꯣꯔꯃꯦꯟꯁꯤꯗ ꯄꯥꯏꯕꯗꯁꯨ ꯌꯥꯎꯔꯤꯕꯅꯤ, ꯑꯃ ꯇꯧꯔꯤꯕꯅꯤ꯫ ꯑꯗꯨꯅ ꯀꯔꯤ ꯂꯥꯛꯈꯤꯕꯒꯦ ꯍꯥꯏꯕꯗꯣ ꯑꯩꯈꯣꯏ ꯌꯦꯡꯕ ꯇꯥꯕꯅꯤ꯫ ꯃꯥ ꯃꯊꯟꯇ ꯅꯠꯇꯦ ꯍꯥꯏꯔꯤꯁꯦ, ꯀꯣꯀꯣꯃꯤꯒꯤ, ꯀꯔꯤꯒꯤ, ꯑꯗꯒꯤ ꯂꯩꯔꯤꯕ ꯃꯅꯤꯄꯨꯔ ꯁꯤꯚꯤꯜ ꯁꯣꯁꯥꯏꯇꯤꯒꯤ, ꯑꯃꯨꯀꯣꯒꯤ, UCMꯒꯤ ꯂꯩꯗꯅꯀꯣ, ꯁꯤꯒꯨꯝꯕ ꯃꯌꯥꯝ ꯑꯃ, ꯑꯗꯒꯤ ꯄꯣꯂꯤꯇꯤꯀꯦꯜ ꯄꯥꯔꯇꯤ ꯃꯌꯥꯝꯒꯤ ꯋꯥꯔꯦꯞ ꯃꯌꯥꯝ ꯑꯃ ꯂꯩꯈ꯭ꯔꯦ꯫ ꯑꯗꯩ ꯏꯃꯥ ꯃꯩꯔꯥ ꯄꯥꯏꯕꯤ ꯈꯨꯟ, ꯃꯅꯤꯄꯨꯔꯗ ꯍꯥꯏꯗꯕ ꯑꯝꯇ ꯌꯥꯎꯗ꯭ꯔꯦ ꯍꯥꯏꯇꯥꯔꯦꯀꯣ꯫ ꯁꯤꯒꯨꯝꯕ ꯃꯌꯥꯝꯁꯤꯡ ꯑꯁꯦ ꯃꯁꯤ ꯃꯅꯤꯄꯨꯔꯒꯤ ꯏꯟꯇꯔꯦꯁꯇ, ꯃꯔꯝꯗꯤ Manipur is also state of the India, ꯏꯟꯗꯤꯌꯥꯒꯤ ꯁ꯭ꯇꯦꯠ ꯑꯃꯅꯤꯅ ꯃꯅꯤꯄꯨꯔꯒꯤ ꯑꯦꯁꯄꯤꯔꯦꯁꯟ ꯑꯁꯦ, ꯃꯅꯤꯄꯨꯔ ꯄꯤꯄꯜꯒꯤ ꯑꯦꯁꯄꯤꯔꯦꯁꯟ ꯑꯁꯦ ꯒꯣꯔꯃꯦꯟ ꯑꯣꯐ ꯏꯟꯗꯤꯌꯥꯅꯁꯨ ꯏꯀꯥꯏ ꯈꯨꯝꯅꯅ ꯃꯁꯛ ꯈꯪꯅ ꯇꯧꯕꯤꯔꯛꯀꯅꯤ ꯍꯥꯏꯅ ꯈꯜꯂꯤ꯫ ꯇꯧꯔꯛꯇ꯭ꯔꯒꯅ ꯑꯩꯈꯣꯏꯅ ꯀꯔꯤ ꯇꯧꯒꯗꯒꯦ ꯍꯥꯏꯗꯨꯅ ꯑꯩꯈꯣꯏ ꯑꯃ ꯈꯟꯅꯕ ꯇꯥꯕꯅꯤ, ꯅꯠꯇ꯭ꯔꯥ? ꯃꯥꯅꯦ꯫ ꯑꯗꯨ ꯑꯗꯥꯏꯗꯨꯅꯤ ꯑꯩꯅ ꯊꯝꯖꯅꯤꯡꯉꯤꯁꯦ꯫ ꯌꯥꯝ ꯅꯨꯡꯉꯥꯏꯖꯩ ꯑꯣꯖꯥ꯫ ꯃꯈꯥ ꯇꯥꯔꯛꯄꯗ ꯂꯥꯛꯆꯅꯤꯡꯉꯤꯁꯤ ꯑꯩꯈꯣꯏꯒꯤ Director of Horticulture Commissioner L Security ꯇꯥꯏꯊꯨꯡ ꯏꯂꯨꯡ ꯄꯥꯟꯃꯩꯅ ꯐꯣꯡꯗꯣꯛꯈꯤꯕ ꯑꯩꯈꯣꯏꯒꯤ ꯄꯣꯄꯤ ꯊꯥꯕꯒꯤ ꯃꯥꯌꯣꯛꯇ ꯐꯅ ꯀꯟꯅ ꯂꯥꯎꯔꯕꯁꯨ ꯊꯥꯕꯗꯤ ꯑꯗꯨꯃꯛ ꯂꯦꯞꯇ꯭ꯔꯤ ꯍꯥꯏꯕ ꯋꯥꯐꯝꯗꯨꯅꯤ ꯐꯣꯡꯗꯣꯛꯏꯕꯁꯤ꯫ ꯍꯥꯏꯔꯤꯕ ꯋꯥꯐꯝꯁꯤꯗꯤ ꯀꯃꯥꯏꯅ ꯌꯦꯡꯉꯤ? ꯃꯁꯤꯗꯤ ꯌꯥꯝ ꯅꯣꯛꯅꯤꯡꯕ ꯋꯥꯅꯤꯗ, ꯃꯉꯥꯡꯁꯤꯅ꯫ ꯃꯁꯤꯒꯤ ꯋꯥꯁꯤꯗꯤ ꯑꯣꯊꯣꯔꯤꯇꯤꯅ ꯌꯥꯎꯕꯒꯤꯅꯤ꯫ ꯍꯥꯏꯗꯤ ꯑꯣꯊꯣꯔꯤꯇꯤ ꯍꯥꯏꯕꯁꯤ ꯀꯔꯤꯅꯣ? ꯍꯥꯏꯗꯤ ꯄꯣꯄꯤ ꯊꯥꯕꯁꯤꯗꯤ, ꯄꯣꯄꯤ ꯊꯥꯕ ꯍꯥꯏꯕꯁꯤ ꯏꯆꯝ ꯆꯝꯕ ꯃꯥꯒꯤ ꯀꯔꯕꯥꯔꯅꯦꯕꯀꯣ, ꯑꯆꯧꯕ ꯕꯤꯖꯤꯅꯦꯁ ꯑꯃꯅꯦꯕ꯫ ꯑꯗꯣ ꯑꯩꯈꯣꯏꯒꯤ ꯁꯦ ꯏꯁꯝ ꯁꯝꯅ ꯍꯥꯏꯕ ꯀꯥꯟꯗ ꯑꯩꯈꯣꯏꯒꯤ ꯀ꯭ꯔꯥꯏꯝꯒꯤ ꯀꯩꯅꯣꯗ, ꯑꯩꯈꯣꯏꯒꯤ ꯀ꯭ꯔꯤꯃꯤꯅꯦꯜꯒꯤ ꯃꯥꯒꯤ ꯁ꯭ꯇꯗꯤꯗꯀꯣ, ꯌꯥꯝꯅ ꯁꯦꯟꯁꯤꯇꯤꯞ ꯑꯣꯏꯕ ꯑꯦꯔꯤꯌꯥꯗ ꯀꯣ, ꯁ꯭ꯇꯦꯠꯀꯤ ꯌꯥꯝ ꯁꯦꯟꯁꯤꯇꯤꯞ ꯑꯣꯏꯕ ꯑꯦꯔꯤꯌꯥꯗ ꯌꯥꯝꯅ ꯑꯣꯔꯒꯅꯥꯏꯖ ꯑꯣꯏꯕ ꯀ꯭ꯔꯥꯏꯝ ꯑꯃ ꯆꯠꯊꯕ ꯇꯥꯔꯒꯗꯤ ꯑꯣꯇꯣꯃꯦꯇꯤꯀꯦꯂꯤ ꯃꯗꯨ ꯑꯣꯊꯣꯔꯤꯇꯤꯒꯤ ꯈꯨꯠ ꯌꯥꯎꯗꯅ ꯇꯧꯕ ꯌꯥꯔꯣꯏ ꯍꯥꯏꯕꯁꯦ ꯃꯁꯤ ꯁ꯭ꯇꯗꯤ ꯄꯨꯝꯅꯃꯛꯅ ꯂꯣꯏꯅꯃꯛ ꯍꯥꯏꯕ ꯄꯣꯠꯅꯦꯕꯀꯣ꯫ ꯂꯝ ꯍꯥꯏꯗꯤ ꯄꯣꯄꯤꯁꯤ ꯑꯩꯈꯣꯏꯒꯤ ꯀꯩꯅꯣꯗ ꯊꯥꯔꯨꯕ ꯅꯠꯇꯦꯕ, ꯆꯤꯡꯃꯥꯏ ꯆꯤꯡꯃꯥꯏ ꯆꯤꯡꯄꯥꯛ ꯆꯤꯡꯄꯥꯛ ꯊꯥꯔꯤꯅꯦꯕ꯫ ꯑꯗꯨ ꯑꯣꯊꯣꯔꯤꯇꯤ ꯌꯥꯎꯗꯅ, ꯑꯣꯊꯣꯔꯤꯇꯤ ꯍꯥꯏꯗꯤ ꯑꯄꯤꯛꯄ ꯑꯣꯏꯕ ꯌꯥꯏ, ꯑꯆꯧꯕ ꯌꯥꯏ, ꯃꯐꯝꯗꯨꯒꯤ ꯑꯣꯊꯣꯔꯤꯇꯤ ꯑꯣꯏꯔꯤꯕ ꯃꯤꯁꯤꯡ ꯑꯗꯨ ꯌꯥꯎꯗꯅ ꯍꯥꯏꯔꯤꯕ ꯄꯣꯠꯇꯨ ꯇꯧꯕ ꯌꯥꯕ ꯍꯧꯅꯗꯦꯕꯀꯣ꯫ ꯃꯁꯤꯅ ꯍꯥꯏꯕꯗꯤ ꯍꯥꯏꯔꯤꯕ ꯄꯣꯠ ꯑꯁꯤꯗꯩꯗ ꯑꯣꯊꯣꯔꯤꯇꯤꯒꯤ ꯃꯅꯨꯡꯗ ꯂꯩꯕ ꯃꯤꯑꯣꯏꯁꯤꯡ ꯑꯁꯤꯅ ꯕꯤꯒ ꯍꯦꯟꯗ ꯃꯈꯣꯏꯒꯤ ꯑꯣꯊꯣꯔꯤꯇꯤ, ꯍꯥꯏꯗꯤ ꯁ꯭ꯇꯦꯠꯀꯤ ꯈꯪꯗꯦ, ꯑꯃꯒꯤ ꯈꯪꯗꯦ, ꯑꯃꯒꯤ ꯈꯪꯗꯦ, ꯂꯩꯔꯤꯕ ꯑꯣꯊꯣꯔꯤꯇꯤꯁꯤꯡ ꯃꯈꯣꯏꯒꯤ ꯈꯨꯠ ꯌꯥꯎꯗꯅ ꯍꯥꯏꯔꯤꯕꯁꯤ ꯑꯣꯏꯊꯣꯛꯄ ꯌꯥꯒꯗꯕ ꯅꯠꯇꯦꯕꯀꯣ꯫ ꯃꯁꯤꯅ ꯇꯥꯛꯄꯗꯤ ꯄꯣꯄꯤ ꯊꯥꯕꯒꯤ ꯃꯔꯛꯇ ꯂꯥꯎꯔꯤꯁꯤꯒ ꯊꯕꯛꯀ ꯆꯤꯟꯒ ꯃꯥꯟꯅꯗ꯭ꯔꯦ ꯍꯥꯏꯕꯅꯦ꯫ ꯈꯨꯠꯀ ꯆꯤꯟꯒ ꯃꯥꯟꯅꯗ꯭ꯔꯦ, ꯆꯤꯟꯗꯅ ꯑꯃ ꯂꯥꯎꯔꯦ, ꯊꯕꯛꯇꯅ ꯑꯃ ꯇꯧꯔꯦ, ꯂꯥꯎꯔꯤꯕꯁꯤꯡ ꯑꯁꯤꯅ ꯇꯧꯁꯟꯅꯔꯦ ꯍꯥꯏꯕꯅꯦꯕꯀꯣ꯫ ꯏꯁꯝ ꯁꯝꯅ ꯍꯥꯏꯔꯕꯗ ꯃꯥꯅ ꯍꯥꯏꯅꯤꯡꯉꯤꯁꯦ ꯑꯗꯨꯒꯤ ꯋꯥꯅꯤ꯫ ꯁꯤꯗꯤ ꯑꯗꯨꯝ ꯑꯩꯈꯣꯏꯗ ꯑꯗꯨꯝ ꯍꯧꯖꯤꯛ ꯕꯖꯥꯔꯗ ꯕꯣꯝ ꯑꯃ ꯄꯣꯈꯥꯏꯔꯦꯅ ꯈꯜꯂꯁꯦ, ꯐꯣꯔ ꯑꯦꯛꯖꯥꯝꯄꯜ꯫ ꯍꯧꯖꯤꯛ ꯕꯖꯥꯔꯗ ꯕꯣꯝ ꯑꯃ ꯄꯣꯈꯥꯏꯔꯦꯕ, ꯑꯣꯔ ꯅꯣꯡꯃꯩ ꯐ꯭ꯔꯤꯗ ꯆꯠꯂꯦꯕ, ꯑꯩ ꯅꯣꯡꯃꯩ ꯄꯨꯔ ꯆꯠꯂꯦꯕꯀꯣ꯫ ꯑꯩꯁꯦ ꯀꯅꯥꯝ ꯐꯥꯗ꯭ꯔꯦꯕ꯫ ꯑꯗꯨ ꯑꯣꯏꯔꯒꯗꯤ ꯐꯥꯗꯧꯔꯤꯕꯁꯤꯡ ꯑꯗꯨꯅ ꯑꯩꯕꯨ ꯌꯥꯕꯒꯤ ꯎꯁꯟꯅꯗ꯭ꯔꯤ ꯅꯠꯇ꯭ꯔꯕ? ꯃꯥꯅꯦ꯫ ꯕꯖꯥꯔꯗ ꯕꯣꯝ ꯄꯣꯈꯥꯏꯔꯛꯄ ꯍꯥꯏꯁꯦ, ꯕꯣꯝ ꯁꯤ ꯒꯥꯔꯤꯒꯤ ꯍꯦꯝꯂꯦꯠ ꯎꯞꯇꯕꯒꯤ, ꯑꯗꯒꯤ ꯒꯥꯔꯤꯒꯤ ꯆꯦ ꯌꯥꯎꯗꯕꯒꯤ ꯃꯅꯨꯡꯗ ꯍꯟꯕ ꯃꯌꯥꯝ ꯑꯃ ꯐꯥꯔ ꯂꯩꯔꯀꯥꯟꯁꯤꯗ ꯕꯣꯝ ꯄꯨꯔꯒ ꯀꯃꯥꯏꯅ ꯐꯥꯔꯣꯏꯗꯣꯏꯅꯣꯕ? ꯑꯗꯨ ꯑꯣꯏꯇꯥꯔꯒꯗꯤ ꯄꯨꯕ ꯌꯥꯕ ꯍꯥꯏꯗꯤ ꯃꯥꯅ ꯄꯨꯕꯗꯨꯗ ꯎꯁꯟꯅꯗꯕ ꯑꯣꯊꯣꯔꯤꯇꯤꯗꯨꯅ ꯁꯞꯄꯣꯔꯠ ꯇꯧꯔꯒ ꯐꯥꯗ꯭ꯔꯤ ꯅꯠꯇ꯭ꯔꯕ? ꯁꯤꯅꯤ꯫ ꯑꯁꯨꯃꯥꯏꯅ ꯇꯧꯗꯅ ꯍꯥꯏꯔꯤꯕꯁꯦ, ꯍꯥꯏꯗꯤ ꯏꯁꯇꯥꯕ꯭ꯂꯤꯁ ꯀꯣ, ꯏꯟꯁꯇꯤꯇ꯭ꯌꯨꯁꯟꯒꯤ ꯑꯦꯖꯦꯟꯁꯤꯁꯤꯡ ꯑꯗꯨꯒꯤ ꯃꯥꯒꯤ ꯍꯦꯟ ꯌꯥꯎꯗꯅ ꯍꯥꯏꯔꯤꯕ ꯊꯕꯛꯁꯤꯡ ꯑꯁꯦ ꯇꯧꯕ ꯌꯥꯒꯗꯕ ꯅꯠꯇꯦꯕ꯫ ꯑꯗꯨꯅ ꯑꯣꯇꯣꯃꯦꯇꯤꯀꯦꯂꯤ ꯃꯁꯤ ꯃꯥꯏ ꯇꯥꯛꯆꯕꯅꯤ꯫ ꯑꯗꯨꯅ ꯃꯁꯤ ꯀꯩꯁꯨ ꯈꯟꯅꯅꯤꯡꯉꯥꯏ ꯂꯩꯇꯦ꯫ ꯑꯗꯨꯅ ꯄꯨꯛꯅꯤꯡ ꯂꯩꯔꯤꯕ ꯑꯣꯊꯣꯔꯤꯇꯤꯁꯤꯡ ꯑꯁꯤꯅ ꯄꯨꯛꯅꯤꯡ ꯁꯦꯡꯅ ꯃꯥꯒꯤ ꯋꯥꯈꯜꯗꯨꯅ ꯐꯤꯔꯦꯞꯇꯨꯅ ꯄꯣꯄꯤ ꯊꯥꯕꯒꯤ ꯅꯠꯇ꯭ꯔꯒ ꯗ꯭ꯔꯒ ꯀꯔꯕꯥꯔꯁꯤꯗ ꯍꯟꯗꯣꯛꯈ꯭ꯔꯕ ꯑꯗꯨꯝ ꯇꯣꯛꯆꯈꯤꯅꯦꯕꯀꯣ꯫ ꯏꯆꯝ ꯆꯝꯕ ꯃꯤ ꯑꯃꯅ, ꯑꯩ ꯂꯧꯎꯕ ꯁ꯭ꯋꯥꯏꯗ ꯂꯩꯕ ꯀꯩꯅꯣ ꯑꯃꯅ ꯍꯦꯛꯇ ꯇꯧꯕ ꯌꯥꯒꯗꯕ ꯅꯠꯇꯦꯕꯀꯣ꯫ ꯑꯗꯨꯅ ꯃꯁꯤ ꯄꯨꯛꯅꯤꯡꯁꯦ ꯃꯣꯏꯒꯤ ꯂꯦꯚꯦꯜꯗꯒꯤ ꯍꯟꯗꯣꯛꯄ ꯑꯃ ꯆꯪꯉꯤ꯫ ꯑꯗꯣ ꯍꯟꯗꯣꯛꯇ꯭ꯔꯒꯗꯤ ꯁꯤꯒꯤ ꯏꯁꯨꯁꯤꯗꯤ ꯑꯗꯨꯝ ꯂꯩꯈꯤꯅꯤ꯫ ꯑꯩꯈꯣꯏꯒꯤ ꯄ꯭ꯔꯖꯥꯁꯤꯡꯗꯨ ꯒ꯭ꯌꯥꯟ ꯇꯥꯍꯟꯕ, ꯑꯦꯋꯥꯔꯅꯦꯁꯀꯨꯝꯕ ꯌꯥꯝ ꯇꯣꯏꯅ ꯇꯧꯕ ꯑꯃꯁꯨ ꯗꯔꯀꯥꯔ ꯂꯩꯕ꯭ꯔꯥꯅ ꯈꯟꯖꯩ, ꯅꯠꯇ꯭ꯔꯣ ꯑꯣꯖꯥ? ꯍꯥꯏꯗꯤ ꯁꯨꯝ ꯄꯣꯄꯤ ꯊꯥꯏ ꯊꯥꯏ ꯍꯥꯏꯔꯒ ꯌꯥꯟꯊꯠꯄ, ꯃꯣꯏꯒꯤ ꯁꯥꯠꯈ꯭ꯔ ꯃꯇꯨꯡꯗ ꯑꯗꯨꯝ ꯌꯥꯟꯊꯠꯄ, ꯑꯗꯨꯒ ꯊꯥꯔꯤꯉꯩꯗꯅ ꯑꯗꯨꯝ ꯊꯤꯡꯗꯕ, ꯑꯗꯨꯗꯤ ꯑꯗꯨꯃꯛ ꯄꯣꯄꯤ ꯊꯥꯕꯒꯤ ꯆꯥꯡꯁꯤ ꯑꯗꯨꯝ ꯋꯥꯡꯈꯠꯂꯛꯄꯅꯦ ꯍꯥꯏꯁꯤꯅꯦ ꯑꯣꯖꯥ꯫ ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ ꯃꯦꯒꯤ ꯇꯥꯡ 3, 2023ꯒꯤ ꯃꯩꯇꯩꯁꯤꯡꯗ ꯂꯥꯟꯗꯥꯔꯛꯄꯒꯤ ꯊꯧꯗꯣꯛ ꯊꯣꯛꯈ꯭ꯔ ꯃꯇꯨꯡꯗ ꯀꯨꯝꯕꯤꯗ ꯑꯩꯈꯣꯏꯒꯤ ꯂꯥꯟ ꯉꯥꯛꯊꯣꯛꯅꯅꯕ ꯊꯣꯛꯈꯤꯕ ꯑꯩꯈꯣꯏꯒꯤ ꯈꯨꯃꯟꯊꯦꯝ ꯀꯦꯅꯦꯗꯤ ꯂꯩꯈꯤꯗꯕꯒꯤ ꯃꯍꯥꯛꯀꯤ ꯃꯤꯇꯝ ꯍꯥꯡꯗꯣꯛꯄꯒꯤ ꯊꯧꯔꯝ ꯑꯃꯗ ꯑꯩꯈꯣꯏꯒꯤ R.K. Sanayaima, ꯍꯥꯟꯅꯒꯤ UNLFꯀꯤ ꯆꯤꯌꯔꯃꯦꯟ ꯑꯣꯏꯔꯝꯕꯁꯤꯅ ꯐꯣꯡꯗꯣꯛꯈꯤꯕ ꯋꯥꯐꯝꯁꯤ, "ꯃꯤꯇꯣꯞꯅ ꯃꯄꯨ ꯑꯣꯏꯕꯗꯤ ꯌꯥꯔꯣꯏ, ꯃꯩꯇꯩꯗꯤ ꯂꯥꯟ ꯄꯥꯝꯗꯦ, ꯄꯨꯟꯅ ꯃꯇꯦꯡ ꯄꯥꯡꯃꯤꯟꯅꯗꯨꯅ ꯍꯤꯡꯃꯤꯟꯅꯕ ꯄꯥꯝꯕ ꯐꯨꯔꯨꯞꯅꯤ, ꯑꯗꯨꯕꯨ ꯌꯦꯛꯅꯕꯅ ꯍꯧꯔꯛꯂꯕꯗꯤ ꯂꯦꯝꯅ ꯈꯛ ꯇꯣꯛꯇꯕ ꯐꯨꯔꯨꯞꯅꯤ" ꯍꯥꯏꯕ ꯋꯥꯐꯝꯁꯤꯡ ꯐꯣꯡꯗꯣꯛꯂꯤ ꯍꯥꯏꯕ ꯇꯥꯔꯦ ꯑꯣꯖꯥ꯫ ꯍꯥꯏꯔꯤꯕ ꯋꯥꯐꯝꯁꯤꯗꯤ ꯀꯃꯥꯏꯅ ꯌꯦꯡꯕꯤ? ꯏꯀꯥꯏ ꯈꯨꯝꯅꯖꯔꯤꯕ ꯑꯍꯜ ꯏꯕꯨꯡꯉꯣ, ꯍꯥꯟꯅꯒꯤ ꯑꯩꯈꯣꯏꯒꯤ ꯃꯅꯤꯄꯨꯔꯒꯤ ꯑꯆꯧꯕ ꯂꯥꯜꯍꯧꯂꯨꯞ ꯍꯥꯏꯇꯥꯔꯦꯀꯣ, ꯍꯣꯏ, ꯑꯣꯖꯥ꯫ UNLFꯀꯤ ꯆꯤꯌꯔꯃꯦꯟ ꯑꯣꯏꯕꯤꯔꯝꯕ ꯅꯤꯡꯊꯦꯝꯆꯥꯃꯌꯨꯝ ꯁꯅꯥꯌꯥꯏꯃꯅ ꯃꯥꯒꯤ ꯍꯥꯏꯔꯤꯕ ꯋꯥꯐꯝꯁꯤ ꯑꯩꯈꯣꯏ ꯌꯥꯝꯅ ꯑꯗꯨꯝ ꯄꯨꯛꯅꯤꯡꯁꯤ ꯈꯟꯅꯅꯤꯡꯉꯥꯏ ꯑꯣꯏꯕ ꯑꯦꯔꯤꯌꯥ ꯑꯃꯅꯤ꯫ ꯁ꯭ꯋꯥꯏ ꯑꯦꯔꯤꯌꯥꯗ ꯑꯩꯉꯣꯟꯗ ꯀꯔꯤꯒꯨꯝꯕ ꯋꯥꯐꯝ ꯈꯔ ꯊꯝꯖꯧ ꯍꯥꯏꯔꯒꯗꯤ, ꯑꯩꯈꯣꯏꯒꯤ ꯂꯩꯕꯥꯛ ꯑꯁꯤꯒꯤ ꯃꯄꯨꯁꯤ ꯀꯅꯥ ꯀꯅꯥꯅꯣ, ꯂꯝ ꯑꯁꯤꯒꯤ ꯃꯄꯨꯁꯤ ꯀꯅꯥ ꯀꯅꯥꯅꯣ ꯑꯣꯏꯃꯤꯟꯅꯒꯗꯕꯅꯣ ꯍꯥꯏꯕꯁꯦ, ꯃꯁꯤ ꯃꯌꯦꯛ ꯁꯦꯡꯕ ꯑꯃ ꯑꯩ ꯗꯔꯀꯥꯔ ꯂꯩꯕ꯭ꯔꯥ ꯍꯥꯏꯅ ꯈꯜꯂꯦꯕꯀꯣ꯫ ꯑꯗꯨꯅ ꯂꯩꯕꯥꯛ ꯑꯃ ꯁꯥꯒꯠꯄ, ꯂꯩꯕꯥꯛ ꯑꯃ ꯁꯦꯝꯕ ꯑꯁꯤꯗ ꯆꯪꯉꯤꯕꯁꯤ ꯒ꯭ꯔꯨꯞ ꯑꯃꯈꯛꯇꯅ, ꯐꯨꯔꯨꯞ ꯑꯃꯈꯛꯇꯅ ꯅꯠꯇꯦꯕ꯫ ꯃꯁꯤꯗꯤ ꯑꯩꯈꯣꯏꯒꯤ multiple groups of the people, ꯍꯥꯏꯗꯤ ꯁꯣꯁꯥꯏꯇꯤ ꯑꯁꯤꯅ ꯄꯨꯟꯁꯤꯜꯂꯀꯥꯟ ꯅꯦꯁꯟ ꯑꯃ ꯁꯦꯝ, ꯃꯅꯤꯄꯨꯔꯁꯤ ꯅꯦꯁꯟ ꯑꯃ ꯑꯣꯏꯅ ꯑꯦꯁꯇꯥꯕ꯭ꯂꯤꯁ ꯇꯧꯔꯝꯃꯦ ꯍꯥꯏꯕ ꯄꯣꯠꯁꯦ, ꯁꯤ ꯑꯣꯏꯇꯥꯔꯒꯗꯤ ꯃꯁꯥꯅ ꯄ꯭ꯂꯨꯔꯦꯂꯤꯁꯇꯤꯛ ꯅꯦꯆꯔ ꯑꯃꯗꯤ ꯑꯗꯨꯃꯛ ꯂꯩꯔꯒꯅꯦꯕꯀꯣ꯫ ꯑꯗꯨꯅ ꯃꯁꯤꯒꯤ ꯄ꯭ꯂꯨꯔꯦꯂꯤꯁꯇꯤꯛ ꯅꯦꯆꯔꯁꯤꯡ ꯑꯁꯦ ꯃꯁꯤ ꯃꯁꯛ ꯈꯪꯅ, ꯃꯁꯤꯒꯤ ꯄ꯭ꯂꯨꯔꯦꯂꯤꯁꯇꯤꯛ ꯅꯦꯆꯔ ꯑꯁꯦ ꯃꯁꯛ ꯈꯪꯅ ꯂꯩꯃꯤꯟꯅꯕ ꯑꯃ ꯆꯪꯉꯦ ꯍꯥꯏꯕꯅꯦꯕꯀꯣ, ꯃꯥꯅ ꯐꯣꯡꯗꯣꯛꯅꯤꯡꯉꯤ ꯋꯥꯐꯝꯁꯦ꯫ ꯑꯗꯨꯗ ꯍꯥꯏꯔꯤꯕ ꯄꯣꯠ ꯑꯁꯤꯗ ꯃꯄꯨ ꯑꯣꯏꯃꯤꯟꯅꯒꯗꯕ ꯃꯌꯥꯝꯁꯤꯡ ꯑꯁꯦ ꯑꯩꯈꯣꯏꯒꯤ ꯂꯩꯕꯥꯛꯀꯤ ꯃꯄꯨ ꯑꯣꯏꯃꯤꯟꯅꯒꯗꯕ ꯃꯌꯥꯝꯁꯤꯡ ꯑꯁꯦ ꯀꯅꯥ ꯀꯅꯥꯅꯣ ꯍꯥꯏꯕꯁꯦ, ꯃꯁꯤ ꯑꯩꯈꯣꯏꯒꯤ ꯂꯦꯚꯦꯜꯗꯒꯤ ꯑꯩꯈꯣꯏꯅ ꯁꯛ ꯈꯪꯗꯣꯛꯃꯤꯟꯅꯕ ꯑꯃ ꯆꯪꯉꯤ꯫ ꯑꯗꯣ ꯁꯛ ꯈꯪꯗꯣꯛꯃꯤꯟꯅꯗ꯭ꯔꯒꯗꯤ ꯍꯥꯏꯔꯤꯕ ꯄꯣꯠꯁꯤ, ꯏꯁꯨꯁꯤ ꯂꯩꯅꯤ꯫ ꯑꯗꯨꯒ ꯔꯤꯀꯣꯛꯅꯤꯁꯟ, ꯑꯗꯨꯒ ꯃꯁꯤꯒꯤ ꯄꯣꯠꯁꯤꯒꯤ ꯏꯀꯥꯏ ꯈꯨꯝꯅꯕ ꯃꯌꯥꯝ ꯑꯃ ꯆꯪꯉꯦꯕꯀꯣ꯫ ꯑꯩꯅ ꯗꯣꯃꯤꯅꯦꯠ ꯇꯧꯔꯒ ꯅꯠꯇ꯭ꯔꯒ ꯃꯥꯅ ꯗꯣꯃꯤꯅꯦꯠ ꯇꯧꯔꯒ ꯂꯩꯕ ꯍꯥꯏꯕ ꯌꯥꯔꯣꯏ꯫ ꯃꯔꯝ ꯑꯁꯤꯅ ꯍꯧꯖꯤꯛꯐꯥꯎꯁꯤꯗ ꯗ ꯄ꯭ꯔꯣꯕ꯭ꯂꯦꯝ ꯑꯣꯐ ꯃꯅꯤꯄꯨꯔ ꯍꯥꯏꯕ ꯇꯥꯔꯦꯀꯣ, ꯗ ꯄ꯭ꯔꯣꯕ꯭ꯂꯦꯝ ꯑꯣꯐ ꯃꯅꯤꯄꯨꯔꯁꯦ ꯑꯩꯈꯣꯏꯅ ꯀꯟꯇ꯭ꯔꯥꯗꯤꯛ ꯇꯧꯔꯤꯁꯤ ꯀꯅꯥꯅꯣ? ꯃꯅꯤꯄꯨꯔꯒꯤ ꯄ꯭ꯔꯣꯕ꯭ꯂꯦꯝ ꯑꯣꯐ ꯃꯅꯤꯄꯨꯔꯗ ꯃꯅꯤꯄꯨꯔ, ꯑꯥꯏꯗꯤꯌꯥ ꯑꯣꯐ ꯃꯅꯤꯄꯨꯔꯅ ꯀꯟꯇ꯭ꯔꯥꯗꯤꯛ ꯇꯧꯔꯤꯁꯤ ꯀꯅꯥꯅꯣ? ꯁꯦ, ꯁꯣ ꯐꯥꯔ ꯑꯩꯒꯤ ꯑꯟꯗꯔꯁꯇꯦꯟꯗꯤꯡꯗ, ꯃꯅꯤꯄꯨꯔꯗ ꯁꯦ ꯕ꯭ꯔꯤꯇꯤꯁ ꯏꯟꯗꯤꯌꯥ, ꯕ꯭ꯔꯤꯇꯤꯁꯀꯤ ꯁꯥꯁꯟ ꯂꯣꯏꯈ꯭ꯔ ꯃꯇꯨꯡꯗ ꯃꯅꯤꯄꯨꯔꯗ ꯑꯩꯈꯣꯏꯒꯤ ꯅꯤꯡꯊꯧꯅ ꯏꯟꯗꯤꯌꯥꯒ ꯃꯥꯔꯖ ꯇꯧꯔꯦꯅ ꯁꯥꯏꯟ ꯇꯧꯅꯔꯦ, ꯑꯃ ꯇꯧꯔꯦ, ꯑꯦꯁꯦꯝꯕ꯭ꯂꯤ ꯏꯟꯗꯤꯌꯥꯒꯤ ꯂꯤꯡꯗ꯭ꯔꯤꯉꯩꯗ ꯑꯗꯨ ꯇꯧꯔꯦ, ꯇꯧꯔꯦ, ꯃꯌꯥꯝ ꯂꯩꯅꯈ꯭ꯔꯦꯀꯣ꯫ ꯑꯗꯒꯤ then ꯃꯅꯤꯄꯨꯔꯁꯦ ꯇꯣꯉꯥꯟꯕ ꯅꯦꯁꯟ ꯑꯃ ꯑꯣꯏꯅ ꯂꯩꯔꯝꯕꯅꯤꯅ ꯃꯥꯒꯤ ꯍꯥꯟꯅꯒꯤ ꯑꯦꯁꯇꯥꯕ꯭ꯂꯤꯁ ꯅꯦꯁꯟ ꯑꯗꯣ ꯃꯗꯨꯗ ꯑꯩꯈꯣꯏ ꯔꯤꯒꯦꯟ ꯇꯧꯒꯗꯕꯅꯤ, ꯑꯃꯨꯛ ꯍꯟꯖꯤꯟꯒꯗꯧꯕꯅꯦ꯫ 1964ꯗꯒꯤ UNFCꯅ ꯑꯩꯈꯣꯏꯒꯤ ꯃꯥꯒꯤ ꯃꯅꯤꯄꯨꯔꯁꯤ ꯚꯥꯔꯠꯇꯒꯤ ꯇꯣꯉꯥꯟꯕ ꯂꯩꯕꯥꯛ ꯑꯃ ꯑꯣꯏꯅ ꯂꯤꯡꯒꯗꯕꯅꯦꯅ ꯃꯗꯨꯗꯒꯤ ꯂꯥꯟ ꯍꯧꯕꯗꯨꯅ ꯁꯣ ꯐꯥꯔ ꯂꯥꯜꯍꯧꯕ ꯃꯌꯥꯝ ꯊꯣꯛꯂꯛꯑꯦꯕꯀꯣ꯫ ꯑꯩꯒꯤ ꯑꯟꯗꯔꯁꯇꯦꯟꯗꯤꯡꯗ ꯍꯧꯖꯤꯛ ꯐꯥꯎꯕꯗ ꯃꯅꯤꯄꯨꯔꯒꯤ ꯄꯤꯄꯜꯗ ꯑꯦꯋꯦꯔ ꯑꯣꯏꯕ ꯑꯦꯔꯤꯌꯥꯁꯦ, ꯃꯅꯤꯄꯨꯔꯒꯤ ꯄꯤꯄꯜꯗ ꯑꯦꯋꯦꯔ ꯑꯣꯏꯕ ꯑꯦꯔꯤꯌꯥꯁꯤ ꯀꯔꯤꯅꯣ ꯍꯥꯏꯕ, ꯂꯥꯜꯍꯧꯕꯁꯤꯅ ꯆꯍꯤ 60, ꯉꯁꯤꯗꯒꯤ ꯆꯍꯤ 61 ꯀꯣ, 1964ꯗꯒꯤꯅ 2025ꯁꯤꯗꯗꯤ ꯆꯍꯤ 61 ꯁꯨꯔꯦꯕꯀꯣ꯫ ꯃꯅꯤꯄꯨꯔꯒꯤ ꯑꯩꯈꯣꯏꯒꯤ ꯑꯥꯔꯝ ꯀꯟꯐ꯭ꯂꯤꯛ, ꯂꯥꯜꯍꯧꯕꯒꯤ ꯏꯔꯥꯡ, ꯑꯗꯨꯒ ꯁꯤꯒꯤ ꯄꯣꯠꯁꯤ ꯆꯠꯊꯔꯛꯏꯕ ꯄꯣꯠꯁꯤꯡ ꯑꯁꯦ ꯑꯦꯁ ꯑꯦ ꯍꯣꯜ꯫ ꯑꯗꯨꯅ ꯃꯁꯤꯅ ꯑꯩꯈꯣꯏꯒꯤ ꯃꯅꯤꯄꯨꯔꯗ ꯄꯤꯔꯤꯕ ꯃꯁꯤꯒꯤ ꯃꯄꯨꯡ ꯑꯣꯏꯕ ꯑꯦꯖꯦꯟꯗꯥꯁꯤ ꯀꯔꯤꯅꯣ ꯍꯥꯏꯕ ꯀꯥꯟꯗ, ꯃꯅꯤꯄꯨꯔ ꯑꯁꯦ ꯚꯥꯔꯠꯇꯒꯤ ꯇꯣꯉꯥꯟꯕ ꯂꯩꯕꯥꯛ ꯑꯃ ꯑꯣꯏꯅ ꯂꯩꯒꯗꯕꯅꯤ ꯍꯥꯏꯕꯒꯤ ꯏꯟꯐꯣꯔꯃꯦꯁꯟꯁꯦ, ꯃꯁꯤꯒꯤ ꯑꯦꯋꯥꯔꯅꯦꯁꯁꯤꯗꯤ ꯑꯩꯈꯣꯏꯒꯤ ꯄꯤꯄꯜꯁꯤꯡꯁꯤꯗ ꯃꯁꯤ ꯌꯩꯍꯟꯈ꯭ꯔꯦꯕꯀꯣ꯫ ꯕꯠ ꯌꯩꯍꯟꯈ꯭ꯔꯦ, ꯌꯩꯍꯟꯈ꯭ꯔ ꯃꯇꯨꯡꯗ ꯗ ꯁꯦꯀꯦꯟ ꯏꯁꯨ, ꯑꯩꯉꯣꯟꯗ ꯐꯥꯎꯖꯕꯅꯤꯀꯣ, ꯃꯁꯤ ꯃꯌꯥꯝ ꯇꯧꯕꯤꯔꯝꯒꯅꯤ, ꯑꯩꯉꯣꯟꯗ ꯐꯥꯎꯖꯕꯅꯤ꯫ ꯑꯗ ꯑꯣꯏꯗꯧꯔꯤꯕ ꯚꯥꯔꯠꯇꯒꯤ ꯇꯣꯉꯥꯟꯕ ꯃꯅꯤꯄꯨꯔ ꯑꯃ ꯑꯣꯏꯅ ꯂꯩꯒꯗꯧꯔꯤꯕ ꯂꯩꯕꯥꯛ ꯑꯁꯦ, ꯃꯁꯤ ꯀꯔꯝꯍꯥꯏꯅ ꯇꯧꯕ, ꯍꯥꯏꯗꯤ ꯀꯔꯝꯕ ꯏꯀꯅꯃꯤꯛ ꯄꯣꯂꯤꯁꯤꯗ, ꯀꯔꯝꯕ ꯀꯝꯄꯣꯖꯤꯁꯟꯅ ꯁꯥꯕ, ꯑꯦꯊꯅꯤꯛ ꯀꯝꯄꯣꯖꯤꯁꯟꯅ ꯀꯃꯥꯏꯅ ꯂꯩꯕ, ꯃꯁꯤ ꯀꯩꯗꯧꯕꯅꯣ, ꯃꯁꯤ ꯀꯜꯆꯔꯦꯜ ꯍꯦꯔꯤꯇꯦꯖꯅ ꯀꯔꯤꯅꯣ, ꯃꯨꯛꯅꯔꯤꯁꯤꯅ ꯀꯅꯥꯅꯣ ꯍꯥꯏꯕꯁꯦ, ꯃꯁꯤꯒꯤ ꯑꯣꯏꯕ ꯑꯥꯏꯗꯤꯌꯥꯁꯤꯗꯗꯤ ꯉꯁꯥꯏꯒꯤ ꯂꯣꯖꯤꯁꯇꯤꯛ ꯑꯦꯔꯤꯌꯥꯁꯤꯗ ꯏꯆꯪ ꯆꯪꯁꯤꯟꯕꯁꯤ ꯑꯩꯅ ꯎꯗꯕ ꯑꯣꯏꯔꯝꯕ ꯌꯥꯏꯀꯣ꯫ ꯃꯁꯥꯏ ꯑꯦꯔꯤꯌꯥꯁꯤꯗ ꯑꯩꯉꯣꯟꯗ ꯑꯥꯏꯗꯤꯌꯥ ꯑꯣꯐ ꯃꯅꯤꯄꯨꯔꯁꯤ ꯀꯅꯥ ꯀꯅꯥꯅ ꯀꯔꯝꯍꯥꯏꯅ ꯁꯥꯗꯧꯅꯣ, ꯃꯁꯤꯒꯤ ꯐ꯭ꯌꯨꯆꯔ ꯄꯣꯂꯤꯁꯤꯅ ꯀꯔꯤꯅꯣ ꯍꯥꯏꯁꯦ ꯄꯤꯄꯜꯁꯤꯡꯁꯤꯗ ꯃꯁꯤꯒꯤ ꯑꯦꯋꯥꯔꯅꯦꯁ ꯏꯌꯧ ꯌꯧꯍꯟꯕ ꯉꯝꯗꯕꯗꯧꯅ ꯑꯩꯅ ꯎꯖꯕ ꯑꯃ ꯂꯩꯔꯤꯑꯕꯀꯣ꯫ ꯉꯁꯥꯏꯒꯤ ꯑꯦꯔꯤꯌꯥꯁꯤꯗꯅꯦꯕ ꯂꯩꯔꯤꯕ ꯏꯁꯨꯁꯦ꯫ ꯑꯗꯨꯕꯨ ꯑꯩꯈꯣꯏꯅ ꯏꯟꯗꯤꯌꯥꯗꯒꯤ ꯇꯣꯉꯥꯟꯅ ꯂꯩꯒꯦ ꯍꯥꯏꯇꯥꯔꯒꯗꯤ, ꯏꯟꯗꯤꯌꯥꯒꯤ ꯂꯩꯔꯤꯕ ꯃꯅꯨꯡꯒꯤ ꯂꯩꯔꯤꯕ ꯃꯁꯛ ꯑꯗꯣ, ꯑꯗꯨꯗꯒꯤ ꯇꯣꯞ ꯇꯣꯞꯄ ꯃꯥꯒꯤ ꯃꯁꯛ ꯑꯃꯗ ꯄꯣꯠ ꯑꯁꯤ ꯁꯤꯅꯤ ꯍꯥꯏꯗꯅ ꯃꯥꯒꯤ ꯄꯣꯂꯤꯁꯤ, ꯑꯗꯒꯤ ꯃꯥꯒꯤ ꯀꯟꯇ꯭ꯔꯥꯗꯤꯛꯁꯟ ꯑꯁꯤ, ꯃꯁꯤ ꯃꯥꯎꯒꯤ ꯀꯔꯤ ꯀꯟꯇ꯭ꯔꯥꯗꯤꯛꯁꯟꯗ ꯃꯌꯥꯝ ꯑꯃ ꯂꯩꯅꯈ꯭ꯔꯦꯀꯣ꯫ ꯁꯤꯒꯨꯝꯕ ꯃꯌꯥꯝꯁꯤꯡ ꯑꯁꯦ ꯂꯩꯕ ꯇꯥꯔꯒꯗꯤ, ꯅꯦꯁꯟ ꯑꯁꯤꯒꯤ ꯑꯣꯏꯕ ꯌꯨꯅꯤꯛ ꯑꯣꯏꯕ ꯑꯄꯨꯟꯕ ꯃꯥꯒꯤ ꯑꯥꯏꯗꯦꯟꯇꯤꯇꯤ ꯑꯃ ꯀꯔꯤꯅꯣ ꯍꯥꯏꯕꯁꯤ, ꯀꯗꯥꯏꯗꯅꯣ ꯀꯟꯇ꯭ꯔꯥꯗꯤꯛ ꯇꯧꯔꯤꯁꯦ ꯍꯥꯏꯁꯦ, ꯃꯁꯤ ꯀ꯭ꯂꯤꯌꯥꯔꯂꯤ ꯄꯤꯄꯜꯁꯤꯗ ꯃꯁꯤ ꯎꯍꯟꯕ ꯑꯃ ꯆꯪꯉꯦꯕꯀꯣ꯫ ꯃꯁꯤ ꯎꯍꯟꯕ ꯅꯕ ꯍꯣꯠꯅꯕ ꯑꯃꯗꯤ ꯃꯁꯤ ꯎꯍꯟꯕ ꯉꯝꯗꯅꯕ ꯍꯣꯠꯅꯕ ꯑꯅꯤꯁꯤꯒꯤ ꯀꯟꯇ꯭ꯔꯥꯗꯤꯛꯁꯟꯅꯦꯕ ꯍꯧꯖꯤꯛ ꯂꯩꯒꯗꯧꯔꯤꯕ ꯀꯟꯇ꯭ꯔꯥꯗꯤꯛꯁꯟꯁꯦ꯫ ꯑꯗꯨ ꯑꯣꯜꯔꯦꯗꯤ ꯃꯅꯤꯄꯨꯔꯁꯦ ꯍꯥꯟꯅ ꯃꯅꯤꯡ ꯇꯝꯃꯝꯕ ꯅꯦꯁꯟ ꯑꯃ ꯂꯩꯕꯅꯤꯅ, ꯃꯗꯨꯒꯤ ꯅꯦꯁꯟꯗꯣ ꯑꯃꯨꯛ ꯍꯟꯖꯤꯟꯒꯗꯕꯅꯤ ꯍꯥꯏꯕ ꯏꯟꯐꯣꯔꯃꯦꯁꯟꯁꯤꯗꯤ ꯍꯧꯖꯤꯛ ꯏꯟ ꯑꯣꯜ ꯃꯅꯤꯄꯨꯔꯒꯤ ꯄꯤꯄꯜ ꯈꯨꯗꯤꯡꯃꯛꯇ ꯃꯁꯤ ꯄꯤꯔꯦ꯫ ꯕꯠ ꯀꯔꯝꯍꯥꯏꯅ ꯇꯧꯗꯅ ꯃꯗꯨꯒꯤ ꯄꯣꯠꯇꯨ ꯑꯣꯏꯒꯗꯕꯅꯣ ꯍꯥꯏꯕꯒꯤ ꯑꯦꯔꯤꯌꯥꯁꯤꯗ ꯑꯩꯈꯣꯏꯁꯤ ꯈꯤꯇꯪ ꯑꯅꯤꯁꯤꯒꯤ ꯑꯦꯔꯤꯌꯥꯁꯤꯗꯩꯗ ꯍꯧꯖꯤꯛꯁꯦ ꯀꯟꯅ ꯃꯨꯛꯅꯔꯒ ꯂꯩꯕꯗꯧꯅ ꯇꯧꯕ, ꯑꯥꯏꯗꯤꯌꯥ ꯑꯣꯐ ꯃꯅꯤꯄꯨꯔꯁꯤ ꯀꯔꯝꯍꯥꯏꯅ ꯑꯥꯏꯗꯦꯟꯇꯤꯐꯥꯏ ꯇꯧꯒꯗꯣꯏꯅꯣ ꯍꯥꯏꯕꯁꯦ, ꯉꯁꯥꯏꯒꯤ ꯑꯦꯔꯤꯌꯥꯁꯤꯗ ꯑꯩꯗꯤ ꯐꯖꯅ ꯃꯌꯦꯛ ꯁꯦꯡꯅ ꯆꯪꯁꯤꯟꯕ ꯇꯥꯔꯒꯗꯤ ꯍꯧꯖꯤꯛꯀꯤ ꯂꯩꯕꯥꯛꯁꯤꯒꯤ ꯃꯄꯨ ꯑꯣꯏꯃꯤꯟꯅꯒꯗꯕ, ꯃꯄꯨ ꯑꯣꯏꯒꯗꯕ ꯃꯥꯒꯤ ꯃꯌꯥꯝꯁꯤꯡ, ꯑꯗꯨꯒ ꯃꯁꯤꯒꯤ ꯄꯣꯂꯤꯁꯤ ꯃꯌꯥꯝ ꯃꯌꯦꯛ ꯁꯦꯡꯉꯛꯀꯅꯦꯅ ꯈꯜꯂꯤ꯫ ꯉꯁꯥꯏꯒꯤ ꯑꯦꯔꯤꯌꯥꯁꯤꯗ ꯑꯩ ꯁꯨꯃꯥꯏꯅ ꯊꯝꯖꯒꯦ ꯑꯍꯟꯒꯤ ꯋꯥꯐꯝꯁꯤ꯫ ꯍꯣꯏ ꯁꯥꯔ, ꯑꯗꯨꯒ ꯑꯩꯈꯣꯏꯒꯤ ꯃꯣꯏꯗꯥꯡꯄꯣꯛ ꯑꯃꯗꯤ ꯃꯁꯤꯒꯤ ꯑꯀꯣꯏꯕꯗ ꯏꯟꯗꯁꯇ꯭ꯔꯤ ꯀꯌꯥ ꯂꯤꯡꯈꯠꯂꯛꯄꯒꯤ ꯃꯥꯌꯣꯛꯇ ꯃꯤꯌꯥꯝꯅ ꯂꯝꯕꯤ ꯊꯤꯡꯗꯨꯅ ꯈꯣꯡꯖꯪ ꯆꯪꯁꯤꯟꯈꯤꯕꯒꯤ ꯄꯥꯎ ꯑꯃꯁꯨ ꯌꯥꯎꯔꯤ ꯑꯣꯖꯥ꯫ ꯑꯩꯈꯣꯏꯒꯤ JAC for Polluting Industries Moidangpok and ꯀꯩꯊꯦꯜꯃꯥꯟꯕꯤꯅ ꯇꯣꯉꯥꯟ ꯇꯣꯉꯥꯟꯕ ꯗꯤꯃꯥꯟ ꯀꯌꯥ ꯇꯥꯜꯂꯒ ꯑꯩꯈꯣꯏ ꯂꯩꯉꯥꯛꯅ ꯊꯕꯛ ꯑꯣꯟꯊꯣꯔꯛꯇꯕꯗꯒꯤ ꯑꯩꯈꯣꯏꯒꯤ ꯃꯐꯝꯁꯤ, ꯑꯩꯈꯣꯏꯒꯤ ꯃꯣꯏꯗꯥꯡꯄꯣꯛꯀꯤ ꯑꯀꯣꯏꯕꯗ ꯑꯩꯈꯣꯏꯒꯤ ꯕ꯭ꯔꯤꯛ ꯐꯥꯔꯝ ꯑꯗꯨꯒ ꯁ꯭ꯇꯣꯟ ꯀ꯭ꯔꯁꯔ, ꯇꯣꯉꯥꯟ ꯇꯣꯉꯥꯟꯕ ꯏꯟꯗꯁꯇ꯭ꯔꯤꯁ ꯃꯌꯥꯝ ꯑꯃ ꯂꯤꯡꯈꯠꯂꯛꯄꯁꯤꯒꯤ ꯃꯥꯌꯣꯛꯇ ꯃꯤꯌꯥꯝꯅ ꯁꯨꯃꯥꯏꯅ ꯈꯣꯡꯖꯪ ꯆꯪꯁꯤꯜꯂꯛꯄ, ꯑꯗꯨꯒ ꯑꯩꯈꯣꯏꯒꯤ ꯒꯣꯔꯃꯦꯟꯒꯤ ꯌꯥꯅꯈꯤꯕ ꯊꯕꯛꯇ ꯑꯝꯇ ꯑꯣꯟꯊꯣꯛꯄꯤꯔꯛꯇꯦ ꯍꯥꯏꯕꯅꯆꯤꯡꯕ ꯐꯣꯡꯗꯣꯛꯂꯦ ꯍꯥꯏꯕ ꯇꯥꯔꯦ ꯑꯣꯖꯥ꯫ ꯍꯥꯏꯔꯤꯕ ꯄꯥꯎꯁꯤꯗꯗꯤ ꯀꯃꯥꯏꯅ ꯌꯦꯡꯕ ꯌꯥꯏ? Manipur Agriculture Land Regulation Act 2005 ꯂꯩꯈ꯭ꯔꯦꯀꯣ꯫ ꯍꯣꯏ ꯑꯣꯖꯥ꯫ ꯍꯧꯖꯤꯛ ꯃꯁꯤꯒꯤ ꯄꯣꯂꯤꯁꯤꯁꯤ ꯃꯅꯤꯄꯨꯔ, ꯍꯧꯖꯤꯛ ꯏꯟꯗꯁꯇ꯭ꯔꯤ ꯂꯤꯡꯈꯠꯂꯦ ꯍꯥꯏꯁꯦ ꯑꯦꯒ꯭ꯔꯤꯀꯜꯆꯔ ꯑꯦꯔꯤꯌꯥꯗ ꯉꯥꯛꯇꯅꯦꯕ꯫ ꯍꯥꯏꯗꯤ ꯏꯆꯝ ꯆꯝꯕ ꯍꯦꯛꯇ ꯃꯤ ꯑꯃꯒꯤ ꯍꯧꯖꯤꯛ ꯃꯅꯤꯄꯨꯔꯗ ꯂꯧ ꯄꯔꯤ 5 ꯆꯥꯎꯕ ꯍꯤꯡꯒꯣꯜ ꯑꯝꯇ ꯂꯩꯕ ꯅꯠꯇ꯭ꯔꯦꯕꯀꯣ꯫ ꯍꯥꯏꯗꯤ ꯌꯥꯝ ꯄꯤꯛꯁꯟꯈ꯭ꯔꯦꯕꯀꯣ ꯃꯥꯒꯤ ꯀꯩꯅꯣꯁꯤꯡ ꯑꯁꯦ꯫ ꯑꯗꯨꯅ ꯂꯣꯏꯅꯃꯛ ꯑꯌꯥꯝꯕꯅ ꯂꯤꯡꯈꯠꯅꯔꯤꯁꯤꯡ ꯑꯁꯦ ꯏꯟꯗꯁꯇ꯭ꯔꯤ ꯑꯃ ꯂꯤꯡꯈꯠꯄ ꯍꯥꯏꯕꯁꯤ ꯂꯝ ꯆꯪꯉꯤ, ꯑꯦꯔꯤꯌꯥ ꯆꯪꯉꯦꯕ꯫ ꯃꯥꯒꯤ ꯅꯨꯡ ꯄꯩꯐꯝ, ꯂꯩꯉꯣꯏ ꯄꯩꯐꯝ, ꯑꯗꯒꯤ ꯃꯦꯇꯔꯤꯌꯦꯜ ꯄꯩꯐꯝ ꯆꯪꯉꯦꯕꯀꯣ꯫ ꯍꯥꯏꯔꯤꯕꯗꯨ ꯒꯣꯔꯃꯦꯟꯅ ꯀꯔꯝꯕ ꯄꯣꯂꯤꯁꯤꯗ ꯏꯟꯗꯁꯇ꯭ꯔꯤꯌꯦꯂꯥꯏꯖꯦꯁꯟ ꯍꯥꯏꯁꯦ ꯇꯧꯗꯕ ꯌꯥꯗꯕ ꯑꯣꯏꯇꯥꯔꯒꯁꯨ ꯀꯔꯥꯏꯋꯥꯏꯗ ꯇꯧꯒꯗꯒꯦ, ꯃꯐꯝ ꯆꯥꯕ ꯈꯣꯠꯄ ꯑꯗꯨ ꯑꯗꯥ, ꯃꯥꯒꯤ ꯑꯦꯔꯤꯌꯥꯗꯨ, ꯃꯥꯒꯤ ꯑꯩꯈꯣꯏꯒꯤ ꯍꯥꯎꯁꯍꯣꯜ ꯑꯦꯔꯤꯌꯥꯗ ꯅꯠꯇ꯭ꯔꯒ ꯂꯧ ꯎꯅꯔꯤꯕ ꯖꯒꯥꯗ, ꯅꯠꯇ꯭ꯔꯒꯅ ꯑꯦꯔꯤꯌꯥ, ꯃꯅꯤꯄꯨꯔꯁꯤ ꯏꯟꯗꯁꯇ꯭ꯔꯤꯌꯦꯜ ꯁ꯭ꯇꯦꯠ ꯍꯥꯏꯅ ꯂꯥꯎꯊꯣꯛꯄ ꯂꯝ ꯂꯩꯔꯤꯗꯅꯀꯣ꯫ ꯁ꯭ꯋꯥꯏꯒꯤ ꯑꯦꯔꯤꯌꯥꯁꯤꯗ ꯒꯣꯔꯃꯦꯟꯅ ꯑꯩꯈꯣꯏꯒꯤ ꯐꯤ ꯂꯧꯔꯒ ꯅꯠꯇ꯭ꯔꯒꯅ ꯃꯥꯒꯤ ꯑꯦꯔꯤꯌꯥ ꯗꯤꯕꯂꯞꯃꯦꯟ ꯇꯧꯕꯒꯤ ꯄꯩꯁꯥ ꯂꯧꯔꯒ ꯑꯃ ꯇꯧꯔꯒ ꯇꯧꯕ꯭ꯔꯥ? ꯅꯠꯇꯕ ꯂꯝ ꯂꯧ ꯈꯔ ꯍꯣꯡꯅ ꯂꯩꯔꯦ, ꯑꯗꯨꯒ ꯑꯩꯅ ꯉꯝꯃꯕꯅꯦ ꯍꯥꯏꯗꯅ ꯍꯦꯛꯇ ꯀꯣꯏꯁꯜꯂꯒ ꯍꯦꯛꯇ ꯄꯪꯇꯧ ꯇꯧꯁꯟꯕꯁꯦ, ꯃꯁꯤꯗꯤ ꯑꯃꯗꯨꯗ ꯑꯩꯅ ꯉꯛꯏꯗꯤ ꯑꯦꯛꯇꯨꯅ ꯐꯥꯗ꯭ꯔꯤꯗꯨꯅꯦꯕ꯫ ꯍꯥꯏꯗꯤ ꯃꯁꯥꯒꯤ ꯑꯦꯛ ꯂꯣ ꯂꯩꯖꯔꯤꯕꯅꯦꯕ, ꯑꯗꯨꯅ ꯐꯥꯗ꯭ꯔꯤꯁꯤꯅꯦꯕ ꯑꯩꯅ ꯉꯛꯏꯁꯤꯅ, ꯑꯗꯨꯅ ꯊꯤꯡꯗ꯭ꯔꯤꯁꯤꯅꯦꯕ ꯑꯩꯅ ꯉꯛꯆꯔꯤꯁꯤꯅ꯫ ꯁꯤ ꯇꯥꯔꯒꯗꯤ ꯁ꯭ꯇꯦꯠꯁꯤ ꯋꯥꯔꯛ ꯇꯧꯔꯤꯕ꯭ꯔꯥ ꯇꯧꯗꯕ꯭ꯔꯥ ꯍꯥꯏꯗꯤ ꯑꯩꯅ ꯏꯍꯧ ꯑꯃ ꯇꯧꯕꯒꯤ ꯀꯩ ꯗꯔꯀꯥꯔ ꯂꯩꯒꯦꯕ? ꯑꯦꯛ ꯂꯩꯖꯔꯤꯑꯕꯀꯣ꯫ ꯍꯥꯏꯗꯤ ꯑꯦꯛꯇꯨꯗ ꯀꯔꯤ ꯀꯔꯤ ꯑꯦꯛ ꯂꯩꯔꯤ, ꯍꯥꯏꯔꯤꯕ ꯑꯦꯔꯤꯌꯥꯁꯤ ꯇꯧꯕ ꯌꯥꯔꯣꯏ, ꯑꯦꯁꯇꯥꯕ꯭ꯂꯤꯁ ꯇꯧꯕ ꯌꯥꯔꯣꯏ, ꯆꯦꯡ ꯁꯥꯕ ꯌꯥꯔꯣꯏ, ꯁ꯭ꯀꯨꯜ ꯁꯥꯕ ꯌꯥꯔꯣꯏ, ꯑꯃ ꯂꯣꯏ ꯌꯥꯎꯔꯤꯕꯅꯦꯕꯀꯣ꯫ ꯑꯗꯣ ꯍꯧꯖꯤꯛ ꯃꯁꯤꯒꯤ ꯄꯣꯠꯁꯦ ꯂꯩꯅ ꯂꯩꯅ ꯁ꯭ꯇꯦꯠꯅ ꯇꯨꯃꯤꯟꯅ ꯂꯩꯁꯜꯂꯤꯁꯤꯅꯗꯤ ꯀꯔꯤꯅꯣ ꯍꯥꯏꯕ ꯀꯥꯟꯗ, ꯇꯧꯔꯤꯁꯤꯡꯗꯣ, ꯇꯧꯔꯤ ꯃꯤꯁꯤꯡꯗꯣ ꯁ꯭ꯇꯦꯠꯀꯤ ꯃꯤ ꯉꯥꯛꯇꯅꯤ ꯍꯥꯏꯕꯁꯦ ꯃꯃꯥꯡꯗꯁꯨ ꯉꯁꯥꯏ ꯍꯥꯏꯖꯈ꯭ꯔꯦ, ꯄꯣꯄꯤ ꯊꯥꯕꯒꯤ ꯃꯇꯥꯡꯗꯁꯨꯀꯣ꯫ ꯁ꯭ꯇꯦꯠꯀꯤ ꯂꯩꯔꯤꯕ ꯑꯀꯟ ꯑꯊꯧ ꯇꯧꯕ ꯉꯝꯕ, ꯍꯥꯏꯗꯤ ꯑꯥꯏꯟ ꯃꯃꯥꯏ ꯈꯨꯝꯖꯟꯕ ꯉꯝꯕ, ꯃꯃꯤꯠ ꯈꯨꯝꯖꯟꯕ ꯉꯝꯕ, ꯑꯗꯨ ꯉꯥꯛꯇꯅ ꯑꯣꯏꯔꯝꯒꯅꯤ꯫ ꯏꯆꯝ ꯆꯝꯕ ꯑꯩꯅ ꯅꯪꯅ ꯍꯦꯛꯇ ꯅꯣꯡꯃꯒꯤ ꯂꯨꯄꯥ 10 ꯇꯥꯟꯕꯁꯤꯡ ꯑꯁꯤꯅ ꯑꯗꯨꯒꯨꯝꯕ ꯏꯟꯗꯁꯇ꯭ꯔꯤꯗꯨ ꯆꯂꯥꯏꯕ ꯌꯥꯒꯗꯕ ꯅꯠꯇꯦꯕꯀꯣ꯫ ꯑꯗꯨꯅ ꯃꯈꯨꯠꯇ ꯁꯛꯇꯤ ꯂꯩꯕ, ꯃꯈꯣꯏꯒꯤ ꯃꯅꯨꯡꯗ MLA minister ꯄꯨꯊꯣꯛꯄ ꯉꯝꯕ, ꯐꯤꯈꯥꯎꯗ ꯍꯥꯞꯄ ꯉꯝꯕ ꯃꯌꯥꯝꯁꯤꯡ ꯑꯗꯨꯅ ꯃꯗꯨꯒꯤ ꯃꯥꯒꯤ ꯃꯅꯤ ꯑꯦꯟ ꯃꯁꯜ ꯄꯋꯥꯔꯗꯨ ꯃꯥꯒꯤ ꯀꯩꯅꯣꯗꯨ ꯁꯤꯖꯤꯟꯅꯔꯒ ꯑꯗꯨꯝ ꯇꯧꯕꯅꯤ꯫ ꯑꯗꯨꯅ ꯄ꯭ꯔꯖꯥꯅ ꯏꯍꯧ ꯍꯧꯔꯁꯨ ꯄ꯭ꯔꯖꯥꯗꯨꯒ ꯌꯥꯅꯅꯕ ꯃꯥꯏꯀꯩ ꯑꯃꯗ ꯑꯗꯨꯝ ꯄ꯭ꯔꯖꯥꯁꯤꯡꯒꯤ ꯃꯔꯛꯇꯁꯨ ꯑꯗꯨꯝ ꯍꯧꯒꯦ ꯍꯧꯔꯝꯃꯒꯀꯣ, ꯈꯔ ꯑꯃꯗꯤ ꯑꯗꯨꯝ ꯃꯁꯤ ꯀꯥꯟꯅ ꯄꯣꯟꯇꯦꯗ ꯍꯥꯏꯅ ꯊꯦꯝꯃ ꯆꯠꯈꯤꯕꯁꯨ ꯑꯗꯨꯝ ꯌꯥꯎꯗꯣꯔꯤꯕꯅꯦ꯫ ꯃꯔꯝꯗꯤ ꯃꯣꯏꯒꯤ ꯑꯗꯨꯗ ꯍꯤꯡꯕ ꯗꯤꯄꯦꯟ ꯇꯧꯕ ꯃꯌꯥꯝ ꯍꯣꯌꯣ ꯅꯣꯌꯣ ꯑꯗꯨꯝ ꯌꯥꯎ ꯃꯥꯎꯗ ꯌꯥꯎꯕ ꯍꯥꯏꯇꯥꯔꯦꯀꯣ꯫ ꯑꯗꯥꯏ ꯇꯥꯔꯛꯑꯀꯥꯟꯗꯨꯗꯩꯗ ꯍꯌꯦꯡ ꯑꯗꯨꯗ ꯐꯥꯕ ꯄꯨꯟꯕ ꯅꯠꯇ꯭ꯔ ꯀꯩꯅꯣꯝ ꯇꯧꯕꯒ ꯇꯧꯔꯤꯕ ꯄꯣꯠꯇꯨ ꯀꯩꯅꯣꯗꯤ ꯈꯟꯗꯕꯤꯗ, ꯑꯗꯨꯝ ꯇꯧꯔꯛꯀꯗꯧꯔꯤꯕꯅꯦꯕꯀꯣ, ꯁ꯭ꯇꯦꯠꯀꯤꯗꯤ ꯂꯣꯏꯁꯤꯟꯅꯕ ꯌꯥꯅꯕ ꯏꯔꯥꯡ ꯀꯟꯈꯠꯂꯗꯤ ꯑꯃ ꯇꯧꯅꯔꯗꯤꯅ꯫ ꯑꯗꯨꯒ ꯃꯇꯝ ꯈꯔ ꯃꯣꯏ ꯀꯩꯅꯣꯗꯨ ꯗꯤꯁꯇꯔꯕ ꯇꯧꯕ ꯌꯥꯏ, ꯑꯃ ꯇꯧꯕ ꯌꯥꯏ꯫ ꯑꯗꯨ ꯃꯁꯤꯒꯤ ꯄꯣꯠ ꯃꯌꯥꯝꯁꯤꯡ ꯑꯁꯤ ꯌꯥꯝ ꯅꯩꯅꯕ ꯆꯪꯉꯤ꯫ ꯑꯗꯨꯒ ꯐ꯭ꯌꯨꯆꯔꯗ ꯀꯔꯤꯗ ꯃꯁꯤꯅ ꯄꯤꯔꯛꯀꯗꯕ ꯑꯀꯥꯏꯕ ꯃꯌꯥꯝꯁꯤꯡ ꯑꯗꯣ ꯑꯩꯈꯣꯏ ꯁ꯭ꯇꯦꯠꯅ ꯃꯁꯤ ꯋꯥꯈꯜ ꯈꯜꯂꯒ, ꯂꯩꯕꯥꯛꯀꯤ ꯄ꯭ꯔꯖꯥꯒꯤ ꯈꯜꯂꯒ ꯊꯕꯛ ꯇꯧꯍꯟꯅꯤꯡꯉꯤ꯫ ꯑꯗꯨꯒ ꯃꯁꯥꯒꯤ ꯑꯣꯜꯔꯦꯗꯤ ꯑꯦꯛ ꯂꯣ ꯂꯩꯖꯕꯅꯦꯕꯀꯣ꯫ ꯑꯦꯛ ꯂꯣ ꯂꯩꯖꯕꯗꯨ ꯊꯕꯛ ꯇꯧꯗꯕꯁꯤꯗꯤ, ꯃꯁꯤ ꯀꯔꯤ ꯍꯥꯏꯅ ꯑꯩꯈꯣꯏꯅ ꯑꯦꯛꯁꯄ꯭ꯂꯦꯟ ꯇꯧꯒꯗꯕꯅꯣ ꯈꯪꯗ꯭ꯔꯦ꯫ ꯑꯗꯨ ꯄ꯭ꯔꯖꯥꯅ ꯃꯗꯨ ꯊꯨꯒꯥꯏꯔꯨꯔꯦ, ꯐꯥꯔꯨꯔꯦ, ꯄ꯭ꯔꯖꯥ ꯑꯗꯨꯝ ꯐꯥꯅꯤ꯫ ꯊꯦꯝꯕ ꯃꯌꯥꯝ ꯆꯪꯉꯛꯀꯅꯤ, ꯊꯦꯝꯅꯕ ꯆꯪꯉꯛꯀꯅꯤ, ꯃꯌꯥꯝ ꯊꯣꯛꯈ꯭ꯔꯦ ꯏꯁꯨ ꯃꯌꯥꯝ ꯑꯃꯀꯣ ꯂꯩꯕꯥꯛꯁꯤꯗ꯫ ꯄ꯭ꯔꯦꯁꯤꯗꯦꯟꯁ ꯉꯥꯛꯇꯅꯤ ꯊꯕꯛ ꯃꯌꯥꯝꯁꯤꯡ ꯑꯁꯦ꯫ ꯑꯗꯨꯅ ꯃꯁꯤꯒꯤ ꯄꯣꯠꯁꯦ, ꯍꯣꯏ, ꯀꯔꯤ ꯂꯥꯛꯀꯦ ꯍꯥꯏꯕꯗꯣ ꯑꯩꯈꯣꯏ ꯌꯦꯡꯕꯗꯤ ꯇꯥꯕꯅꯤ꯫ ꯑꯗꯨꯒ ꯇꯧꯕꯒꯤꯗꯤ ꯇꯧꯔꯤ ꯃꯌꯥꯝꯁꯤꯡ ꯑꯁꯦ ꯃꯁꯤ ꯃꯈꯨꯠꯇ ꯑꯩꯈꯣꯏꯒꯤ ꯀꯩꯅꯣ ꯇꯧꯕ ꯃꯤ ꯉꯥꯛꯇꯅ ꯇꯧꯕꯅꯤ ꯍꯥꯏꯕꯁꯤꯃꯗꯤ ꯑꯗꯨꯝ ꯄ꯭ꯔꯃꯥꯟ ꯑꯣꯏꯔꯕ ꯄꯣꯠꯅꯤ꯫ ꯍꯣꯏ ꯁꯥꯔ, ꯑꯗꯨꯒ ꯃꯈꯥ ꯇꯥꯕꯗ ꯂꯥꯛꯆꯅꯤꯡꯉꯤꯁꯤꯅ ꯑꯩꯈꯣꯏꯒꯤ ꯃꯨꯀꯦꯁ ꯗꯥꯁ ꯍꯥꯏꯅ ꯑꯩꯈꯣꯏꯒꯤ ꯀꯩꯁꯥꯝꯄꯥꯠꯇꯒꯤ ꯃꯤꯑꯣꯏ ꯑꯃ ꯃꯥꯡꯈꯤꯕꯒꯤ ꯃꯇꯥꯡꯁꯤꯗ ꯑꯩꯈꯣꯏ ꯅꯨꯃꯤꯠ 13ꯅꯤ ꯍꯦꯟꯖꯤꯜꯂꯛꯂ ꯐꯥꯎꯕ ꯍꯧꯖꯤꯛ ꯐꯥꯎꯕ ꯃꯥꯒꯤ ꯂꯪꯂꯥꯡ ꯂꯤꯖꯤꯟ ꯑꯃꯠꯇ ꯈꯪꯗꯅ ꯂꯩꯔꯤ꯫ ꯁꯤꯒꯤ ꯃꯇꯥꯡꯗ ꯑꯩꯈꯣꯏꯒꯤ ꯍꯧꯖꯤꯛ ꯍꯧꯖꯤꯛ ꯒꯕꯔꯅꯔ ꯑꯣꯏꯔꯤꯕꯁꯤ ꯍꯥꯟꯅ ꯌꯥꯝꯅ ꯖꯝꯃꯨ ꯑꯦꯟ ꯀꯥꯁꯃꯤꯔꯗ ꯀꯩꯗ ꯌꯥꯝꯅ ꯃꯇꯤꯛ ꯂꯩꯅ ꯊꯧꯅꯥ ꯐꯅ ꯊꯕꯛ ꯇꯧꯔꯝꯕ ꯃꯤꯑꯣꯏꯅꯤ꯫ ꯑꯗꯨꯕꯨ ꯃꯅꯤꯄꯨꯔꯗ ꯂꯥꯛꯄꯁꯤꯗ ꯃꯍꯥꯛꯀꯤ ꯃꯒꯨꯟꯁꯤꯡꯗꯨ ꯃꯥꯡꯈ꯭ꯔꯕ꯭ꯔꯥ ꯍꯥꯏꯕꯅꯆꯤꯡꯕ ꯋꯥꯐꯝꯁꯤꯡ ꯇꯣꯉꯥꯟ ꯇꯣꯉꯥꯟꯕ ꯐꯣꯡꯗꯣꯛꯅꯕ ꯎꯔꯤ ꯍꯥꯏꯕ ꯇꯥꯔꯦ ꯑꯣꯖꯥ꯫ ꯍꯥꯏꯔꯤꯕ ꯋꯥꯐꯝꯁꯤꯗꯗꯤ ꯀꯃꯥꯏꯅ ꯌꯦꯡꯕ ꯌꯥꯏ? ꯐꯦꯜ ꯁ꯭ꯇꯦꯠ ꯍꯥꯏꯁꯤꯅꯤ꯫ ꯅꯣꯝ ꯆꯣꯝꯁꯀꯤꯒꯤ ꯂꯣꯟꯗ ꯃꯁꯤ ꯐꯦꯜ ꯁ꯭ꯇꯦꯠ ꯍꯥꯏꯌꯦꯕꯀꯣ꯫ ꯍꯥꯏꯗꯤ ꯁ꯭ꯇꯦꯠꯀꯤ ꯃꯥꯒꯤ ꯂꯩꯔꯤꯕ ꯃꯦꯁꯤꯅꯔꯤꯁꯤꯡ ꯑꯗꯨꯅ ꯂꯥꯏꯐ ꯑꯦꯟ ꯄ꯭ꯔꯣꯄꯔꯇꯤ, ꯃꯥ ꯃꯊꯟꯇ ꯅꯠꯇꯦ, ꯃꯨꯀꯦꯁ ꯗꯥꯁ ꯈꯛꯇ ꯅꯠꯇꯦ, ꯃꯌꯥꯝ ꯑꯃ ꯑꯉꯥꯡꯁꯤꯡ ꯃꯥꯡꯈꯤꯕ, ꯃꯌꯨꯝ ꯆꯠꯈꯤꯕ, ꯍꯜꯂꯛꯇꯕ, ꯀꯩꯗꯧꯕ, ꯃꯁꯥ ꯐꯪꯗꯕ ꯃꯌꯥꯝ ꯑꯃ ꯌꯥꯎꯈ꯭ꯔꯦꯅꯀꯣ꯫ ꯑꯗꯨ ꯁ꯭ꯇꯦꯠꯀꯤ ꯂꯥꯞꯁꯦꯁ, ꯁꯦꯀ꯭ꯌꯨꯔꯤꯇꯤ ꯂꯥꯞꯁꯦꯁ ꯀꯣ, ꯑꯗꯨ ꯃꯌꯥꯝꯁꯤꯡ ꯑꯗꯨꯅꯤ ꯂꯩꯔꯤꯕ ꯄꯣꯠꯁꯦ꯫ ꯃꯔꯤꯒꯤ ꯑꯗꯨꯁꯨ ꯀꯩꯅꯣꯅ, ꯑꯩꯈꯣꯏ ꯑꯣꯅꯔꯦꯕꯜ ꯍꯣꯝ ꯃꯤꯅꯤꯁꯇꯔꯅꯀꯣ, ꯐ꯭ꯔꯤ ꯃꯨꯚꯃꯦꯟ, ꯑꯩꯈꯣꯏꯒꯤ ꯀꯔꯤꯕ, ꯃꯥꯒꯤ ꯃꯅꯤꯄꯨꯔꯒꯤꯗ ꯗꯤꯁꯇꯔꯕꯦꯟꯁ ꯌꯥꯎꯗꯅ ꯂꯝꯕꯤ ꯈꯨꯗꯤꯡꯃꯛ ꯆꯠꯍꯟꯒꯗꯕꯅꯤ ꯍꯥꯏꯕ ꯂꯥꯎꯊꯣꯛꯈ꯭ꯔ ꯃꯇꯨꯡꯗ, ꯀꯔꯤꯗ ꯃꯌꯥꯝ ꯑꯃ ꯇꯧꯈ꯭ꯔ ꯃꯇꯨꯡꯗ ꯊꯣꯛꯂꯛꯄ ꯄꯣꯠꯅꯦꯕꯀꯣ, ꯍꯥꯏꯗꯤ PR ꯂꯥꯛꯈ꯭ꯔ ꯃꯇꯨꯡꯗ꯫ ꯑꯗꯨꯅ ꯃꯁꯤꯒꯤ ꯄꯣꯠꯁꯦ ꯁ꯭ꯇꯤꯜ ꯁ꯭ꯇꯦꯠ ꯏꯁ ꯐꯦꯜ ꯍꯥꯏꯁꯤꯀꯣ, ꯁ꯭ꯇꯦꯠ ꯏꯁ ꯁ꯭ꯇꯤꯜ ꯐꯦꯜ ꯑꯣꯏꯔꯤ ꯍꯥꯏꯅ ꯍꯥꯏꯕ ꯅꯠꯇ꯭ꯔꯒꯗꯤ ꯀꯔꯤ ꯍꯥꯏꯅꯤꯡꯉꯥꯏ ꯂꯩ ꯃꯁꯤꯒꯤ ꯋꯥꯁꯤꯗꯀꯣ? ꯑꯗꯨꯅ ꯃꯁꯤꯗꯤ ꯁ꯭ꯇꯦꯠ, ꯍꯥꯏꯗꯤ ꯑꯗꯨꯅꯅꯤ꯫ ꯑꯩꯈꯣꯏꯒꯤ ꯉꯁꯥꯏ ꯃꯃꯥꯡꯗꯁꯨ ꯈꯨꯠꯂꯥꯏ ꯐꯥꯒꯠꯄ ꯈꯣꯠꯄ ꯑꯗꯨ ꯑꯗꯥ ꯍꯥꯏꯁꯤꯗꯩꯗ ꯅꯩꯅꯔꯤꯕ ꯄꯣꯠꯁꯤ ꯄ꯭ꯔꯖꯥꯗ ꯀꯟꯐꯤꯗꯦꯟꯁ ꯄꯤꯕ ꯑꯃ ꯆꯪꯉꯤ꯫ ꯁ꯭ꯇꯦꯠꯅ ꯀꯟꯐꯤꯗꯦꯟꯁ ꯄꯤꯗ꯭ꯔꯒꯗꯤ ꯑꯗꯨꯝ ꯃꯁꯤ ꯀꯟꯇꯤꯅ꯭ꯌꯨ ꯇꯧꯈꯤꯅꯤ꯫ ꯑꯗꯨꯅ ꯂꯩꯔꯤꯕ ꯄꯣꯠꯁꯦ ꯍꯧꯖꯤꯛ ꯍꯧꯖꯤꯛꯀꯤꯗꯤ ꯁ꯭ꯇꯦꯠ ꯏꯁ ꯐꯦꯜ ꯍꯥꯏꯁꯤꯀꯣ, ꯑꯗꯨꯗ ꯑꯩ ꯁꯨꯃꯥꯏꯅ ꯊꯝꯖꯒꯦ, ꯁ꯭ꯇꯦꯠꯁꯤ ꯐꯦꯜ ꯁ꯭ꯇꯦꯠ ꯍꯥꯏꯅ ꯁꯨꯃꯥꯏꯅ ꯂꯩꯔꯤꯑꯅ, ꯁꯤ ꯃꯉꯥꯏ ꯑꯩꯅ ꯍꯥꯏꯖꯒꯗꯕ ꯍꯥꯏꯔꯒꯗꯤ꯫ ꯌꯥꯝ ꯅꯨꯡꯉꯥꯏꯖꯩ ꯑꯣꯖꯥ꯫ ꯑꯗꯨ ꯂꯣꯏꯁꯤꯜꯂꯛꯄꯗ ꯂꯥꯛꯆꯅꯤꯡꯉꯤꯁꯤꯅ ꯑꯩꯈꯣꯏꯒꯤ ꯗꯦꯁꯥꯝꯅ ꯐꯣꯡꯗꯣꯛꯈꯤꯕ ꯋꯥꯐꯝ, ꯑꯩꯈꯣꯏꯒꯤ ꯇꯤꯆꯔ ꯇ꯭ꯔꯦꯅꯤꯡ ꯀꯣꯂꯦꯖ ꯑꯃꯕꯨ ꯗꯤꯄꯥꯔꯠꯃꯦꯟ ꯑꯃꯒꯤ ꯊꯥꯛꯇ ꯍꯟꯊꯍꯟꯅꯕ ꯁꯤꯟꯕꯤꯒꯅꯨ, ꯍꯥꯌꯔ ꯑꯦꯗꯨꯀꯦꯁꯟꯒꯤ ꯆꯠꯅ ꯀꯥꯡꯂꯣꯟ ꯆꯨꯝꯊꯣꯛꯅꯕ ꯒꯕꯔꯅꯔꯗ ꯃꯦꯃꯣꯔꯦꯟꯗꯝ ꯄꯤꯁꯤꯟꯈ꯭ꯔꯦ ꯍꯥꯏꯕ ꯗꯦꯁꯥꯝꯒꯤ ꯄꯥꯎꯁꯤꯡ ꯇꯣꯉꯥꯟ ꯇꯣꯉꯥꯟꯕ ꯄꯥꯎꯆꯦꯁꯤꯡꯗ ꯐꯣꯡꯅꯔꯤ꯫ ꯍꯥꯏꯔꯤꯕ ꯄꯥꯎꯁꯤꯗꯗꯤ ꯑꯣꯖꯥ ꯀꯃꯥꯏꯅ ꯌꯦꯡꯕꯤ? ꯁ꯭ꯇꯨꯗꯦꯟꯠꯁ ꯂꯨꯞ ꯑꯃꯅ ꯃꯥꯒꯤ ꯑꯄꯥꯝꯕ ꯑꯅꯤꯡꯕ ꯈꯔ ꯑꯣꯊꯣꯔꯤꯇꯤꯗ ꯍꯥꯏꯕ ꯍꯥꯏꯕꯁꯤ ꯃꯍꯧꯁꯥꯗꯒꯤ ꯑꯗꯨꯝ ꯇꯧꯔꯒ ꯂꯥꯛꯏ꯫ ꯑꯩꯈꯣꯏꯁꯨ ꯀꯩꯁꯨ ꯃꯨꯚꯃꯦꯟ ꯁꯥꯇ꯭ꯔꯒꯤ ꯀꯩꯅꯣꯁꯤ ꯑꯗꯨꯝ ꯌꯥꯝꯅ ꯆꯥꯎꯅ ꯏꯟꯚꯣꯜꯚꯃꯦꯟ ꯇꯧꯔꯒ ꯌꯥꯎꯖꯔꯛꯄ ꯃꯤꯅꯤ꯫ ꯍꯣꯏ, ꯁꯥꯔ꯫ ꯑꯗꯨꯝ ꯇꯧꯐꯝ ꯊꯣꯛꯏ, ꯍꯥꯏꯐꯝ ꯊꯣꯛꯏ꯫ ꯑꯗꯨꯒ ꯂꯩꯔꯤꯕ ꯁ꯭ꯇꯦꯠꯀꯤ ꯃꯁꯤ ꯑꯃꯔꯣꯝꯗ ꯑꯩꯈꯣꯏꯒꯤ ꯁꯥꯇ꯭ꯔꯁꯤꯡꯗꯁꯨꯀꯣ, ꯑꯩꯈꯣꯏꯒꯤ ꯍꯥꯏꯕ ꯍꯥꯏꯗꯕꯗꯨꯅ ꯇꯣꯉꯥꯟꯈ꯭ꯔꯀꯥꯟꯗ ꯑꯩꯈꯣꯏꯒꯤ ꯁ꯭ꯇꯦꯠꯀꯤ ꯃꯥꯒꯤ, ꯑꯩꯈꯣꯏꯒꯤ ꯔꯦꯖꯤꯁꯇ꯭ꯔꯦꯁꯟ ꯇꯧꯕꯁꯦ, ꯁ꯭ꯀꯨꯜ ꯔꯦꯖꯤꯁꯇ꯭ꯔꯦꯁꯟ ꯔꯤꯀꯣꯛꯅꯤꯁꯟ ꯄꯤꯕꯁꯦ, ꯍꯣꯏ, ꯁꯥꯔ꯫ ꯃꯁꯤꯗꯩꯗ ꯃꯥꯏ ꯒꯥꯏꯗꯂꯥꯏꯟꯁ ꯃꯌꯥꯝ ꯌꯥꯎꯕꯅꯦꯕ꯫ ꯃꯗꯨ ꯒꯥꯏꯗꯂꯥꯏꯟꯁꯇꯨ ꯄꯥꯔꯀꯥꯟꯗꯨꯗ ꯃꯣꯏꯅ ꯏꯟꯗꯕ ꯒꯥꯏꯗꯂꯥꯏꯟꯁꯤꯡꯗꯣ, ꯃꯗꯨ ꯍꯥꯏꯔꯤꯕ ꯁ꯭ꯀꯨꯜꯁꯤꯅ ꯍꯥꯏꯔꯤꯕ ꯒꯥꯏꯗꯂꯥꯏꯟꯁꯤ ꯏꯟꯗ꯭ꯔꯦ ꯍꯥꯏꯕꯁꯦ, ꯔꯤꯀꯣꯛꯅꯤꯁꯟ ꯀꯛꯀꯗꯧꯕꯅꯤ, ꯑꯃ ꯇꯧꯒꯗꯧꯕꯅꯤ ꯍꯥꯏꯗꯅ ꯑꯗꯥꯏꯗꯨꯗ ꯆꯪꯁꯤꯜꯂꯒ ꯑꯗꯨꯝ ꯌꯥꯝ ꯀꯣꯝꯅ ꯑꯗꯨꯝ ꯊꯦꯡꯅ, ꯍꯥꯏꯗꯤ ꯒꯥꯏꯗꯂꯥꯏꯟꯁꯇꯨ ꯐꯖꯅ ꯌꯥꯎꯕꯅꯦꯕꯀꯣ꯫ ꯑꯗꯨ ꯍꯣꯏ, ꯁꯥꯔ꯫ ꯄꯥꯔꯀꯤꯡ ꯂꯩꯒꯗꯕ, ꯑꯗꯨ ꯇꯧ, ꯁꯦꯂꯦꯕꯁꯀꯤ ꯀꯔꯤꯒꯤ, ꯁ꯭ꯀꯨꯜꯗ ꯌꯨꯅꯤꯐꯣꯔꯝ ꯃꯌꯥꯝ ꯑꯃ ꯆꯞ ꯆꯥꯅ ꯌꯥꯎꯕꯅꯤ꯫ ꯑꯗꯨ ꯌꯥꯎꯔꯤꯕ ꯃꯌꯥꯝꯁꯤꯡ ꯑꯗꯣ ꯃꯣꯏ ꯄ꯭ꯔꯦꯁꯔ ꯒ꯭ꯔꯨꯞ ꯑꯣꯏꯔꯤꯕ ꯃꯌꯥꯝꯁꯤꯡ ꯑꯗꯨꯅ ꯃꯗꯨ ꯐꯖꯅ ꯈꯪꯉꯀꯥꯟꯗꯨꯗ ꯃꯗꯨꯒꯤ ꯒꯥꯏꯗꯂꯥꯏꯟꯁꯇꯨꯗ ꯁ꯭ꯇꯦꯠꯀꯤ ꯑꯣꯊꯣꯔꯤꯇꯤꯗ ꯁꯤ ꯍꯥꯏꯔꯒ ꯁꯤ ꯁ꯭ꯀꯨꯜꯁꯤꯅ ꯇꯧꯗ꯭ꯔꯦ, ꯍꯥꯏꯗꯤ ꯃꯣꯏꯅ ꯑꯦꯛꯁꯟ, ꯃꯣꯏꯅ ꯗꯤꯁꯤꯖꯟ ꯂꯧꯕꯗꯤ ꯌꯥꯗꯦꯗꯅꯀꯣ, ꯁ꯭ꯇꯦꯠꯀꯤ ꯂꯩꯔꯤꯕ ꯑꯣꯊꯣꯔꯤꯇꯤꯗꯨꯗ ꯗꯤꯁꯤꯖꯟ ꯂꯧꯍꯟꯅꯕ ꯍꯥꯏꯔꯤꯕꯁꯤ ꯅꯈꯣꯏꯅ ꯍꯥꯏꯅ ꯍꯥꯏꯅ ꯁꯤꯅ ꯁꯤ ꯇꯧꯗ꯭ꯔꯤꯁꯤꯗ ꯅꯣꯏꯅ ꯁꯤ ꯇꯧꯗ꯭ꯔꯤꯁꯤ ꯀꯔꯤꯒꯤꯅꯣ ꯍꯥꯏꯕꯁꯦ ꯑꯗꯥꯏꯗꯨꯗ ꯄ꯭ꯔꯦꯁꯔ ꯇꯧꯔꯀꯥꯟꯗꯨꯗ ꯑꯗꯨꯝ ꯊꯕꯛꯇꯨ ꯍꯥꯏꯗꯤ ꯍꯥꯟꯅ ꯑꯣꯜꯔꯦꯗꯤ ꯍꯥꯏꯗꯤ ꯏꯁꯇꯥꯕ꯭ꯂꯤꯁ ꯇꯧꯔꯒ ꯂꯩꯕ ꯄꯣꯠꯅꯦꯕꯀꯣ, ꯁꯤꯃ ꯁꯤ ꯇꯧꯒꯗꯕꯅꯤ, ꯁꯤ ꯇꯧꯒꯗꯕꯅꯤ ꯍꯥꯏꯕ ꯄꯣꯠ ꯃꯌꯥꯝꯁꯤꯡ ꯑꯁꯦ꯫ ꯑꯗꯨꯅ ꯑꯗꯨꯒꯤ ꯂꯩꯔꯤꯕ ꯑꯦꯛꯇꯨꯗ ꯑꯗꯨꯝ ꯈꯨꯠ ꯊꯤꯜꯂꯒ ꯑꯣꯊꯣꯔꯤꯇꯤꯁꯤꯡꯁꯤꯗ ꯅꯣꯏꯅ ꯁꯤꯗꯤ ꯍꯥꯏꯔꯦ, ꯑꯗꯨꯒ ꯃꯥꯅ ꯁꯤꯗꯤ ꯇꯧꯗ꯭ꯔꯦ, ꯁꯤ ꯀꯔꯤꯒꯤꯅꯣ, ꯅꯣꯏ ꯂꯧꯗ꯭ꯔꯤꯁꯤ ꯀꯔꯤꯒꯤꯅꯣ, ꯑꯗꯨ ꯑꯣꯏꯇꯥꯔꯒꯗꯤ ꯑꯩꯈꯣꯏ ꯅꯣꯏ ꯃꯊꯛꯇ ꯏꯔꯥꯡ ꯇꯧꯅꯤ, ꯁꯤ ꯇꯧꯅꯤ, ꯄꯕ꯭ꯂꯤꯁꯥꯏꯁ ꯇꯧꯅꯤ ꯈꯣꯠꯅꯤ ꯍꯥꯏꯗꯅ ꯑꯗꯨꯝ ꯇꯧꯔꯀꯥꯟꯗꯨꯗ ꯑꯗꯨꯝ ꯄꯣꯠꯇꯨ ꯑꯗꯨꯝ ꯈꯔ ꯃꯈꯩꯗꯤ ꯑꯩ ꯂꯥꯛꯀꯗ꯭ꯔꯥ ꯍꯥꯏꯅ ꯈꯜꯂꯦ꯫ ꯑꯗꯨꯒ ꯃꯁꯤ ꯁꯥꯇ꯭ꯔꯒꯤ ꯂꯩꯔꯤꯕ ꯄꯣꯠ ꯃꯌꯥꯝꯁꯤꯡ ꯑꯁꯤꯗꯁꯨ ꯍꯥꯏꯔꯤꯕ ꯑꯦꯛ ꯂꯣ ꯀꯔꯤ ꯀꯔꯥ ꯂꯩꯔꯤꯕ ꯔꯦꯖꯤꯁꯇ꯭ꯔꯦꯁꯟꯒꯤ ꯔꯨꯜꯁ ꯔꯤꯒꯨꯂꯦꯁꯟ ꯂꯩꯗꯅꯀꯣ, ꯁ꯭ꯀꯨꯜ ꯂꯤꯡꯈꯠꯄꯒꯤ, ꯏꯁꯇꯥꯕ꯭ꯂꯤꯁ ꯇꯧꯕꯒꯤ ꯃꯌꯥꯝ ꯑꯃ ꯂꯣꯏꯅꯃꯛ ꯂꯩꯕꯅꯦꯕꯀꯣ꯫ ꯍꯥꯟꯅ ꯑꯣꯜꯔꯦꯗꯤ ꯐ꯭ꯔꯦꯝ ꯇꯧꯔꯒ ꯂꯩꯕꯅꯦꯕ꯫ ꯐ꯭ꯔꯦꯝ ꯇꯧꯔꯤꯁꯤꯡꯗꯨ ꯑꯩꯈꯣꯏꯅ ꯅꯩꯅꯔꯛꯄ ꯀꯥꯟꯗ, ꯊꯦꯡꯅꯔꯛꯄ ꯀꯥꯟꯗ ꯑꯗꯨꯝ ꯀꯝꯄꯦꯔꯦꯇꯤꯞꯂꯤ ꯑꯗꯨꯝ ꯃꯁꯤ ꯇꯧꯔꯒꯗꯤ ꯆꯠꯅꯕ ꯌꯥꯕ ꯃꯌꯥꯝ ꯑꯃ ꯑꯗꯨꯝ ꯂꯩꯕꯅꯦꯕ꯫ ꯑꯗꯨ ꯂꯩꯔꯤꯕ ꯃꯌꯥꯝꯁꯤꯡ ꯑꯗꯨ, ꯑꯗꯨꯒꯤ ꯆꯠꯅꯕꯤꯗꯨꯗ ꯍꯥꯟꯅ ꯏꯁꯇꯥꯕ꯭ꯂꯤꯁ ꯇꯧꯔꯕ ꯂꯣꯗꯣ ꯃꯗꯨ ꯃꯥꯏ ꯄꯥꯡꯊꯣꯛꯍꯟꯕ, ꯃꯌꯥ ꯊꯧꯍꯟꯕ, ꯑꯗꯨ ꯃꯊꯧ ꯄꯥꯡꯊꯣꯛꯍꯟꯕ ꯆꯪꯉꯤ꯫ ꯃꯗꯨꯒꯤꯗꯃꯛꯇ ꯂꯩꯕꯅꯦ ꯄ꯭ꯔꯦꯁꯔ ꯒ꯭ꯔꯨꯞ ꯍꯥꯏꯔꯤꯁꯦꯀꯣ, ꯁ꯭ꯇꯨꯗꯦꯟꯠꯁ ꯃꯔꯨꯑꯣꯏꯅ ꯑꯣꯔꯒꯅꯥꯏꯖꯦꯁꯟ꯫ ꯑꯣꯖꯥ, ꯃꯣꯏꯅ ꯍꯧꯖꯤꯛ ꯐꯣꯡꯗꯣꯛꯂꯤꯕꯁꯤ ꯑꯩꯈꯣꯏꯒꯤ DM ꯀꯣꯂꯦꯖꯇ ꯍꯥꯡꯉꯤꯕ ꯑꯩꯈꯣꯏꯒꯤ ꯇꯤꯆꯔ ꯑꯦꯗꯨꯀꯦꯁꯟ ꯁꯦꯟꯇꯔꯁꯦ, ꯁꯤꯒꯤꯁꯦ ꯑꯇꯣꯞꯄ ꯌꯨꯅꯤꯚꯔꯁꯤꯇꯤꯗ ꯄꯤꯊꯣꯛꯈꯤꯕꯒꯤ ꯐꯤꯕꯝ ꯂꯩꯔꯛꯄ, ꯁꯤꯒꯤ ꯃꯇꯥꯡꯗꯁꯨ ꯃꯔꯨꯑꯣꯏꯅ ꯄꯟꯕ ꯃꯥꯜꯂꯦ ꯑꯣꯖꯥ ꯃꯣꯏꯒꯤꯁꯦ꯫ ꯑꯗꯨ ꯍꯥꯏꯔꯤꯕ ꯄꯣꯠ ꯃꯌꯥꯝꯁꯤꯡꯁꯦ ꯃꯗꯨ ꯌꯥꯕ ꯌꯥꯗꯕ ꯂꯣ ꯃꯌꯥꯝ ꯂꯩꯔꯝꯒꯅꯦꯕꯀꯣ꯫ ꯑꯗ ꯑꯇꯣꯞꯄ ꯌꯨꯅꯤꯚꯔꯁꯤꯇꯤꯗ ꯀꯔꯤꯗ ꯄꯤꯊꯣꯛꯄ ꯄꯤꯊꯣꯛꯇꯕ, ꯇꯤꯆꯔꯁ ꯇ꯭ꯔꯦꯅꯤꯡ ꯀꯣꯂꯦꯖ, ꯑꯗꯩ ꯑꯩꯈꯣꯏꯒꯤ ꯗꯥꯏꯠ, ꯀꯩ, ꯕꯤ.ꯑꯦꯗꯀꯤ ꯑꯗꯨꯒꯤ ꯑꯗꯥꯒꯤ ꯃꯌꯥꯝ ꯑꯃ ꯂꯩꯕꯅꯦꯕ꯫ ꯑꯩꯈꯣꯏꯒꯤ ꯙꯅꯃꯟꯖꯨꯔꯤ ꯇꯤꯆꯔꯁ ꯇ꯭ꯔꯦꯅꯤꯡ ꯀꯣꯂꯦꯖꯁꯦ, ꯃꯁꯤꯒꯤ ꯄꯣꯠꯁꯤ ꯂꯩꯔꯤꯕ ꯌꯨꯅꯤꯚꯔꯁꯤꯇꯤ ꯑꯁꯤ ꯈꯤꯇꯪꯕꯨꯗꯤ ꯍꯟꯗꯛ ꯚꯥꯏꯁ ꯆꯥꯟꯁꯦꯂꯔ ꯑꯃ ꯍꯥꯞꯈꯤꯕꯗꯒꯤ ꯈꯤꯇꯪ ꯅꯣꯔꯃꯦꯜꯁꯤ ꯈꯔ ꯂꯥꯛꯀꯗꯕ ꯈꯣꯠꯀꯗꯕ ꯈꯔ ꯑꯗꯨꯝ ꯃꯗꯨꯒꯤ ꯄꯣꯠꯇꯨꯁꯨ ꯎꯕ ꯐꯪꯉꯦ꯫ ꯑꯗꯨꯒ ꯂꯩꯔꯤꯕ ꯄꯣꯠ ꯃꯌꯥꯝꯁꯤ ꯁ꯭ꯇꯦꯠꯀꯤ ꯂꯩꯔꯤꯕ ꯃꯥꯒꯤ ꯃꯥꯏꯟꯁꯦꯠ ꯍꯥꯏꯇꯥꯔꯦꯅꯦꯀꯣ, ꯃꯁꯤ ꯑꯐꯕ ꯃꯥꯏꯟꯁꯦꯠ ꯑꯃꯗꯤ ꯂꯥꯛꯄ ꯆꯪꯉꯤ꯫ ꯑꯗꯨꯅ ꯁꯥꯇ꯭ꯔꯁꯤꯡꯅ ꯂꯩꯔꯤꯕ ꯄꯥꯝꯃꯤꯕ ꯄꯣꯠꯇꯣ ꯀꯔꯤꯅꯣ ꯍꯥꯏꯕꯗꯣ ꯃꯌꯦꯛ ꯁꯦꯡꯅ ꯅꯩꯅꯔꯀꯥꯟꯗꯨꯗ ꯄꯣꯠꯇꯨ ꯂꯩꯔꯤꯕ ꯂꯣꯅ ꯌꯥꯗꯕ ꯄꯣꯠ ꯃꯌꯥꯝꯁꯤꯡ, ꯏꯁꯇꯥꯕ꯭ꯂꯤꯁ ꯇꯧꯔꯒ ꯂꯩꯔꯤꯕ ꯃꯌꯥꯝꯁꯤꯡ ꯑꯗꯣ, ꯃꯗꯨꯒꯤ ꯄꯣꯠ ꯃꯌꯥꯝꯁꯤꯡꯗꯣ ꯀꯔꯤꯅꯣꯅ ꯌꯦꯡꯕ ꯑꯃ ꯆꯪꯉꯦ꯫ ꯑꯗꯨꯒ ꯌꯦꯡꯉꯀꯥꯟꯗꯨꯗ ꯄꯣꯠꯁꯤ ꯑꯩꯈꯣꯏꯅ ꯂꯥꯛꯍꯟꯅꯤꯡꯉꯤꯕ ꯑꯦꯡꯒꯜꯗꯨꯗ ꯄꯨꯔꯛꯅꯕꯒꯤꯗꯃꯛꯇ ꯁꯦꯝꯗꯣꯛꯄ ꯌꯥꯔꯒꯅ ꯁꯦꯝꯗꯣꯛꯄ, ꯑꯗꯨꯒ ꯁꯦꯝꯗꯣꯛꯀꯗꯕ ꯄꯤꯟ ꯄꯣꯏꯟꯠꯇꯣ ꯁꯤꯅꯤ ꯍꯥꯏꯕꯗꯣ ꯃꯌꯦꯛ ꯁꯦꯡꯅ ꯑꯩꯈꯣꯏ ꯊꯝꯃꯀꯥꯟꯗꯨꯗ ꯑꯩꯈꯣꯏ ꯋꯥꯔꯛ ꯇꯧꯕ, ꯑꯗꯨꯒ ꯍꯥꯟꯅꯒꯤꯅ ꯀꯔꯤ ꯂꯩꯕ ꯍꯥꯏꯕꯗꯣ ꯃꯗꯨ ꯃꯌꯦꯛ ꯁꯦꯡꯅ ꯈꯪꯉꯀꯥꯟꯗꯨꯗ ꯊꯕꯛꯁꯤ ꯇꯧꯔꯒꯗꯤ ꯍꯦꯟꯅ ꯃꯥꯏ ꯄꯥꯛꯀꯗ꯭ꯔꯥ ꯍꯥꯏꯅ ꯑꯩ ꯁꯨꯃꯥꯏꯅ ꯊꯝꯖꯒꯦ꯫ ꯌꯥꯝ ꯅꯨꯡꯉꯥꯏꯖꯩ ꯑꯣꯖꯥ, ꯉꯁꯤꯒꯤ ꯆꯤꯜꯂꯤꯕ ꯑꯣꯖꯥꯒꯤ ꯃꯇꯝꯒꯤ ꯀꯥꯏꯊꯣꯛꯄꯤꯗꯅ ꯉꯁꯤ ꯅꯣꯔꯠ ꯏꯁ ꯋꯤꯟꯗꯣꯅ ꯁꯟꯗꯣꯛꯆꯕ ꯅ꯭ꯌꯨꯁ ꯑꯦꯅꯥꯂꯥꯏꯁꯤꯁ ꯄ꯭ꯔꯣꯒ꯭ꯔꯥꯝꯗ ꯁꯔꯨꯛ ꯌꯥꯕꯤꯕꯒꯤꯗꯃꯛꯇ ꯑꯣꯖꯥꯕꯨꯁꯨ ꯑꯔꯣꯏꯕ ꯑꯣꯏꯅ ꯑꯃꯨꯛꯀ ꯊꯥꯒꯠꯄ ꯐꯣꯡꯗꯣꯛꯆꯔꯤ꯫ ꯑꯗꯨꯒ ꯅꯣꯔꯠ ꯏꯁ ꯋꯤꯟꯗꯣꯅ ꯁꯟꯗꯣꯛꯆꯕ ꯅ꯭ꯌꯨꯁ ꯑꯦꯅꯥꯂꯥꯏꯁꯤꯁ, ꯑꯩꯈꯣꯏꯒꯤ ꯃꯅꯤꯄꯨꯔꯗ ꯐꯣꯡꯂꯤꯕ ꯇꯣꯉꯥꯟ ꯇꯣꯉꯥꯟꯕ ꯄꯥꯎꯆꯦꯁꯤꯡꯗ ꯌꯥꯎꯔꯤꯕ ꯃꯔꯨꯑꯣꯏꯕ ꯄꯥꯎ ꯈꯔ ꯈꯟꯅꯕꯒꯤꯗꯃꯛꯇ ꯄꯨꯊꯣꯛꯆꯔꯤꯕ ꯄ꯭ꯔꯣꯒ꯭ꯔꯥꯝ ꯑꯁꯤꯗ ꯃꯤꯠꯌꯦꯡ ꯇꯥꯕꯤꯔꯤꯕ ꯄꯨꯝꯅꯃꯛꯄꯨ ꯑꯔꯣꯏꯕ ꯑꯣꯏꯅ ꯑꯃꯨꯛ ꯍꯟꯅ ꯏꯀꯣꯟꯅꯅ ꯈꯨꯔꯨꯝꯖꯔꯤ꯫